ꯉꯁꯤ ꯏꯝꯐꯥꯜꯗ ꯐꯣꯡꯅꯈꯤꯕ ꯄꯥꯎꯆꯦꯁꯤꯡꯒꯤ ꯍꯦꯗꯂꯥꯏꯟꯁꯤꯡ ꯄꯥꯊꯣꯛꯆꯔꯤ꯫ ꯏꯆꯜ ꯑꯦꯛꯁꯄ꯭ꯔꯦꯁꯇ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝ ꯊꯥ ꯑꯁꯤꯒꯤ 28ꯗꯒꯤ ꯄꯥꯡꯊꯣꯛꯅꯕ ꯀꯦꯕꯤꯅꯦꯠ ꯃꯤꯐꯝꯅ ꯋꯥꯔꯦꯞ ꯂꯧꯈ꯭ꯔꯦ꯫ ꯑꯣꯏꯊꯣꯛꯂꯣꯏꯗꯕ ꯆꯤꯡꯗ ꯃꯤꯁꯤꯡ ꯍꯦꯟꯒꯠꯂꯛꯄꯅ ꯁꯣꯁꯤꯌꯣ ꯏꯀꯣꯅꯣꯃꯤꯛ ꯑꯃꯁꯨꯡ ꯗꯦꯃꯣꯒ꯭ꯔꯥꯐꯤꯗ ꯆꯩꯊꯦꯡ ꯄꯤꯔꯦ ꯍꯥꯏꯅ ꯁꯅꯥꯖꯥꯎꯕꯅ ꯐꯣꯡꯗꯣꯛꯈ꯭ꯔꯦ꯫ UGCꯅ ꯆꯨꯔꯥꯆꯥꯟꯗꯄꯨꯔ ꯀꯣꯂꯦꯖꯄꯨ ꯑꯣꯇꯣꯅꯣꯃꯁ ꯀꯣꯂꯦꯖ ꯑꯣꯏꯕꯒꯤ ꯑꯌꯥꯕ ꯄꯤꯈ꯭ꯔꯦ꯫ ꯍꯨꯏꯌꯦꯟ ꯂꯥꯟꯄꯥꯎꯗ ꯃꯤꯌꯥꯝꯒꯤ ꯄ꯭ꯔꯦꯁꯔꯗꯒꯤ ꯑꯣꯒꯁ 28ꯗ ꯐꯝꯂꯒ ꯃꯤꯅꯤꯠ ꯈꯔ ꯂꯣꯏꯁꯤꯟꯈꯤꯕ ꯑꯗꯨꯃꯛꯇꯤ ꯊꯣꯛꯀꯗꯕ ꯃꯥꯟꯗ꯭ꯔꯦ꯫ ꯐꯦꯕ꯭ꯔꯨꯋꯥꯔꯤ 28ꯗꯒꯤ 12ꯁꯨꯕ ꯑꯦꯁꯦꯝꯕ꯭ꯂꯤꯒꯤ ꯃꯉꯥꯁꯨꯕ ꯃꯤꯐꯝ ꯐꯝꯅꯕ ꯀꯦꯕꯤꯅꯦꯠ ꯃꯤꯐꯝꯅ ꯋꯥꯔꯦꯞ ꯂꯧꯈ꯭ꯔꯦ꯫ ꯆꯠꯂꯤꯕ ꯀꯨꯝꯖꯥ 2024ꯒꯤ ꯑꯍꯥꯟꯕ ꯃꯤꯐꯝꯅꯤꯅ ꯒꯕꯔꯅꯔ ꯑꯅꯨꯁꯨꯏꯌꯥ ꯎꯏꯀꯦꯅ ꯑꯦꯗ꯭ꯔꯦꯁ ꯇꯧꯒꯅꯤ꯫ ꯂꯩꯈꯤꯗ꯭ꯔꯕ ꯃꯣꯔꯦꯒꯤ SDPO ꯆꯤꯡꯊꯥꯝ ꯑꯥꯅꯟꯗ ꯀꯨꯃꯥꯔꯒꯤ ꯃꯆꯥꯅꯨꯄꯥꯗ ꯑꯦꯁꯤꯁꯇꯦꯟꯠ ꯁꯕ ꯏꯟꯁꯄꯦꯛꯇꯔꯒꯤ ꯄꯣꯁꯠ ꯄꯤꯔꯒꯅꯤ꯫ ꯃꯤꯅꯤꯁꯇꯔ ꯑꯅꯤꯅ ꯔꯤꯂꯤꯐ ꯀꯦꯝꯞꯇ ꯂꯩꯔꯤꯕꯁꯤꯡꯗ ꯋꯥꯒꯤ ꯐꯃꯨꯡ ꯌꯦꯟꯊꯣꯛꯈ꯭ꯔꯦ, ꯃꯇꯝ ꯈꯔ ꯆꯪꯈꯤꯒꯅꯤ꯫ ꯁꯤꯐꯥꯏ ꯉꯥꯛꯂꯒ ꯆꯪꯉꯨ ꯍꯥꯏꯕꯁꯨ ꯉꯝꯈꯤꯔꯣꯏ ꯍꯥꯏꯅ ꯕꯤꯁ꯭ꯋꯖꯤꯠꯅ ꯐꯣꯡꯗꯣꯛꯈ꯭ꯔꯦ꯫ ꯑꯍꯥꯟꯕ ꯑꯣꯏꯅ ꯃꯤꯑꯣꯏ ꯃꯉꯥꯗ ꯚꯥꯔꯠ ꯔꯠꯅ ꯄꯤꯔꯒꯅꯤ꯫ ꯄꯣꯛꯅꯐꯝꯗ ꯐꯦꯕ꯭ꯔꯨꯋꯥꯔꯤ 28ꯗ ꯑꯦꯁꯦꯝꯕ꯭ꯂꯤꯒꯤ ꯃꯤꯐꯝ ꯐꯝꯒꯗꯧꯔꯤ꯫ ꯂꯝꯒꯤ ꯃꯃꯤꯡ ꯄꯪꯊꯣꯟꯗ ꯊꯣꯟꯖꯤꯟꯕꯁꯤꯡ ꯆꯩꯔꯥꯛ ꯄꯤꯅꯅꯕ ꯕꯤꯜ ꯄꯨꯊꯣꯛꯀꯗꯧꯔꯤ꯫ ꯃꯍꯥꯔꯥꯖ ꯂꯩꯁꯦꯝꯕꯅ ꯃꯅꯤꯄꯨꯔꯗ NRC ꯃꯄꯨꯡ ꯐꯥꯅ ꯆꯠꯅꯍꯟꯕꯤꯌꯨ ꯍꯥꯏꯅ ꯄꯥꯔꯂꯤꯌꯥꯃꯦꯟꯠꯇ ꯊꯝꯈ꯭ꯔꯦ꯫ ꯁꯅꯥ ꯂꯩꯄꯥꯛꯇ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝ ꯐꯦꯕ꯭ꯔꯨꯋꯥꯔꯤ 28ꯗꯒꯤ ꯍꯧꯅꯕ ꯀꯦꯕꯤꯅꯦꯠꯅ ꯂꯦꯞꯅꯈ꯭ꯔꯦ꯫ ꯈꯨꯗꯣꯡꯊꯤꯅꯤꯡꯉꯥꯏ ꯑꯣꯏꯕ ꯃꯐꯝꯗ ꯃꯊꯧ ꯇꯧꯔꯤꯕ ꯀꯃꯥꯟꯗꯣꯁꯤꯡꯗ ꯊꯥꯒꯤ 5000 ꯑꯦꯂꯥꯋꯟꯁ ꯄꯤꯕ ꯌꯥꯈ꯭ꯔꯦ꯫ ꯃꯅꯤꯄꯨꯔꯗꯒꯤ ꯄꯨꯈꯤꯕ ꯑꯉꯥꯡ ꯃꯉꯥ ꯅꯥꯁꯤꯛꯀꯤ ꯁ꯭ꯀꯨꯜ ꯑꯃꯗꯒꯤ ꯀꯟꯕ ꯉꯝꯈ꯭ꯔꯦ꯫ ꯑꯉꯥꯡꯁꯤꯡꯕꯨ ꯊꯥꯗꯣꯛꯇ꯭ꯔꯤꯉꯩꯗ ꯗꯤꯄꯥꯔꯠꯃꯦꯟꯠꯇ ꯄꯥꯎ ꯄꯤꯕꯤꯌꯨ ꯍꯥꯏꯅ ꯎꯇꯝꯅ ꯐꯣꯡꯗꯣꯛꯈ꯭ꯔꯦ꯫ ꯅꯍꯥꯔꯣꯜꯒꯤ ꯊꯧꯗꯥꯡꯗ ꯀꯥꯎꯟꯇꯔ ꯏꯀꯣꯅꯣꯃꯤꯛ ꯕ꯭ꯂꯣꯀꯦꯠꯀꯤ ꯈꯣꯡꯖꯪ ꯀꯟꯁꯤꯟꯈ꯭ꯔꯦ꯫ ꯃꯣꯔꯦꯗ ꯍꯟꯖꯤꯟꯕ ꯉꯝꯗ꯭ꯔꯤ ꯐꯥꯎꯕ ꯔꯤꯂꯤꯐ ꯀꯦꯝꯞꯇ ꯆꯪꯗꯨꯅ ꯂꯩꯔꯔꯣꯏ ꯍꯥꯏꯅ ꯃꯣꯔꯦꯒꯤ IDPꯅ ꯐꯣꯡꯗꯣꯛꯈ꯭ꯔꯦ꯫ ꯐꯦꯕ꯭ꯔꯨꯋꯥꯔꯤ 28ꯗꯒꯤ ꯑꯦꯁꯦꯝꯕ꯭ꯂꯤ ꯃꯤꯐꯝ ꯐꯝꯅꯕ ꯀꯦꯕꯤꯅꯦꯠꯅ ꯋꯥꯔꯦꯞ ꯂꯧꯈ꯭ꯔꯦ꯫ ꯁ꯭ꯇꯦꯠ ꯐꯣꯔꯁꯇ ꯊꯥꯒꯤ ꯀꯝꯄꯦꯟꯁꯦꯇꯔꯤ ꯑꯦꯂꯥꯋꯟꯁ ꯄꯤꯔꯒꯅꯤ꯫ ꯁꯉꯥꯏ ꯑꯦꯛꯁꯄ꯭ꯔꯦꯁꯇ ꯐꯦꯕ꯭ꯔꯨꯋꯥꯔꯤ 28ꯗꯒꯤ ꯑꯦꯁꯦꯝꯕ꯭ꯂꯤ ꯃꯤꯐꯝ ꯐꯝꯅꯕ ꯋꯥꯔꯦꯞ ꯂꯧꯈ꯭ꯔꯦ꯫ ꯇꯤꯗꯤꯝ ꯂꯝꯕꯤꯗꯁꯨ ꯃꯣꯔꯦ ꯂꯝꯕꯤꯗꯁꯨ ꯕ꯭ꯂꯣꯀꯦꯠ ꯆꯠꯊꯔꯤ꯫ ꯒꯨꯗ ꯃꯣꯔꯅꯤꯡ ꯃꯅꯤꯄꯨꯔ ꯃꯤꯠꯌꯦꯡ ꯇꯥꯕꯤꯔꯤꯕ ꯄꯨꯝꯅꯃꯛꯄꯨ ꯃꯀꯛ ꯃꯌꯨꯝ ꯇꯖꯤꯗꯥꯅ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯁꯉꯥꯏ ꯑꯦꯛꯁꯄ꯭ꯔꯦꯁꯇ ꯐꯦꯕ꯭ꯔꯨꯋꯥꯔꯤ 28ꯗꯒꯤ ꯑꯦꯁꯦꯝꯕ꯭ꯂꯤ ꯃꯤꯐꯝ ꯐꯝꯅꯕ ꯋꯥꯔꯦꯞ ꯂꯧꯈ꯭ꯔꯦ꯫ ꯉꯁꯤ ꯐꯝꯈꯤꯕ ꯁ꯭ꯇꯦꯠ ꯀꯦꯕꯤꯅꯦꯠ ꯃꯤꯐꯝ ꯑꯃꯅ ꯂꯥꯛꯂꯤꯕ ꯐꯦꯕ꯭ꯔꯨꯋꯥꯔꯤ 28ꯗꯒꯤ ꯍꯧꯔꯒ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯁꯦꯁꯟ ꯄꯨꯊꯣꯛꯅꯕ ꯑꯃꯗꯤ ꯈꯨꯗꯣꯡꯊꯤꯅꯤꯡꯉꯥꯏ ꯑꯣꯏꯕ ꯃꯐꯝꯗ ꯃꯊꯧ ꯇꯧꯔꯤꯕ ꯃꯅꯤꯄꯨꯔ ꯄꯨꯂꯤꯁ ꯄꯔꯁꯣꯅꯦꯜ, IRB, MR ꯖꯋꯥꯟꯁꯤꯡꯒꯤ ꯑꯦꯂꯥꯋꯦꯟꯁ ꯍꯦꯟꯒꯠꯄ ꯌꯥꯎꯅ ꯄꯨꯟꯅ ꯋꯥꯐꯝ ꯇꯔꯦꯠ ꯌꯥꯅꯈ꯭ꯔꯦ꯫ ꯃꯅꯤꯄꯨꯔ ꯒꯚꯔꯟꯃꯦꯟꯠꯀꯤ ꯋꯥꯉꯥꯡꯂꯣꯏ ꯍꯦꯜꯊ ꯃꯤꯅꯤꯁꯇꯔ ꯗꯥꯛꯇꯔ ꯁꯥꯄꯝ ꯔꯟꯖꯟꯅ ꯂꯝꯐꯦꯜ ꯁꯅꯥ ꯀꯩꯊꯦꯜꯗ ꯂꯩꯕ ꯃꯍꯥꯛꯀꯤ ꯃꯌꯨꯝꯗ ꯄꯥꯎꯃꯤꯁꯤꯡꯒ ꯎꯅꯕꯗ ꯑꯦꯁꯦꯝꯕ꯭ꯂꯤ ꯁꯦꯁꯟ ꯍꯧꯅꯕ ꯂꯧꯈꯤꯕ ꯋꯥꯔꯦꯞꯀꯤ ꯃꯇꯥꯡꯗ ꯄꯥꯎꯗꯝꯂꯗꯨꯅ ꯍꯟꯗꯛꯀꯤ ꯃꯤꯐꯝ ꯑꯁꯤꯗ ꯅꯦꯝ ꯑꯣꯐ ꯄ꯭ꯂꯦꯁꯦꯁ ꯕꯤꯜ ꯀꯧꯕ ꯂꯝ ꯃꯃꯤꯡ ꯊꯣꯟꯕꯒ ꯃꯔꯤ ꯂꯩꯅꯕ ꯕꯤꯜ ꯑꯃ ꯄꯨꯊꯣꯛꯀꯅꯤ ꯍꯥꯏꯕ ꯋꯥꯐꯝ ꯊꯝꯈꯤꯕꯒ ꯂꯣꯏꯅꯅ Manipur State Commission for Women Rules 2024 ꯄꯨꯊꯣꯛꯀꯅꯤ ꯍꯥꯏꯅꯁꯨ ꯐꯣꯡꯗꯣꯛꯈꯤ꯫ ꯆꯤꯐ ꯃꯤꯅꯤꯁꯇꯔ ꯑꯦꯟ ꯕꯤꯔꯦꯟꯅ ꯄ꯭ꯔꯤꯁꯥꯏꯗ ꯇꯧꯗꯨꯅ ꯉꯁꯤ ꯑꯌꯨꯛ ꯃꯍꯥꯛꯀꯤ ꯁꯦꯀ꯭ꯔꯦꯇꯔꯤꯌꯦꯠꯀꯤ ꯀꯦꯕꯤꯅꯦꯠ ꯍꯣꯜꯗ ꯄꯥꯡꯊꯣꯛꯈꯤꯕ ꯃꯤꯐꯝꯒꯤ ꯋꯥꯐꯝ ꯊꯝꯂꯗꯨꯅ ꯏꯟꯐꯣꯔꯃꯦꯁꯟ ꯃꯤꯅꯤꯁꯇꯔ ꯗꯥꯛꯇꯔ ꯁꯥꯄꯝ ꯔꯟꯖꯟꯅ ꯍꯥꯏ, 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯉꯥꯁꯨꯕ ꯁꯦꯁꯟ ꯑꯣꯏꯒꯗꯧꯔꯤꯕꯅꯤ꯫ ꯑꯊꯨꯕꯗ ꯁ꯭ꯇꯦꯠ ꯑꯦꯁꯦꯝꯕ꯭ꯂꯤꯒꯤ ꯕꯤꯖꯤꯅꯦꯁ ꯀꯃꯤꯇꯤꯅ ꯑꯦꯁꯦꯝꯕ꯭ꯂꯤ ꯁꯦꯁꯟ ꯑꯁꯤ ꯅꯨꯃꯤꯠ ꯀꯌꯥꯅꯤ ꯐꯥꯎꯕ ꯇꯧꯒꯅꯤ ꯍꯥꯏꯕ ꯌꯥꯎꯅ ꯑꯦꯁꯦꯝꯕ꯭ꯂꯤ ꯄ꯭ꯔꯣꯁꯤꯗꯤꯡꯒ ꯃꯔꯤ ꯂꯩꯅꯕ ꯋꯥꯐꯝ ꯈꯨꯗꯤꯡꯃꯛ ꯂꯦꯞꯊꯣꯛꯂꯛꯈꯤꯒꯅꯤ ꯍꯥꯏꯕ ꯋꯥꯐꯝ ꯊꯝꯈꯤ꯫ ꯄꯟꯕ ꯌꯥꯕꯗꯤ, ꯃꯅꯤꯄꯨꯔꯗꯒꯤ ꯇꯣꯈꯥꯏꯕ ꯑꯦꯗꯃꯤꯅꯤꯁꯇ꯭ꯔꯦꯁꯟ ꯑꯃ ꯗꯤꯃꯥꯟ ꯇꯧꯔꯤꯕ ꯀꯨꯀꯤ MLA 10 ꯌꯥꯎꯗ꯭ꯔꯕꯁꯨ, ꯂꯦꯝꯍꯧꯔꯤꯕ MLA 50ꯅ ꯃꯤꯐꯝ ꯄꯥꯡꯊꯣꯛꯇꯨꯅ ꯃꯅꯤꯄꯨꯔꯗ ꯍꯧꯖꯤꯛ ꯑꯣꯏꯔꯤꯕ ꯐꯤꯕꯝꯒꯤ ꯃꯇꯥꯡꯗ ꯈꯟꯅꯗꯨꯅ ꯑꯦꯁꯦꯝꯕ꯭ꯂꯤ ꯋꯥꯔꯦꯞ ꯂꯧꯅꯕ ꯃꯤꯌꯥꯝꯅ ꯗꯤꯃꯥꯟ ꯇꯧꯗꯨꯅ ꯂꯩꯔꯤꯕꯅꯤ꯫ ꯆꯠꯂꯤꯕ ꯆꯍꯤ ꯑꯁꯤꯒꯤ ꯑꯍꯥꯟꯕ ꯑꯦꯁꯦꯝꯕ꯭ꯂꯤ ꯁꯦꯁꯟ ꯑꯣꯏꯕꯅ ꯍꯟꯗꯛꯀꯤ ꯃꯤꯐꯝ ꯑꯁꯤꯒꯤ ꯑꯍꯧꯕ ꯅꯨꯃꯤꯠꯇ ꯒꯚꯔꯅꯔꯅ ꯃꯍꯥꯛꯀꯤ ꯋꯥꯔꯣꯜ ꯊꯝꯒꯅꯤ꯫ ꯃꯅꯤꯄꯨꯔꯒꯤ ꯏꯔꯥꯡ ꯑꯁꯤꯗ ꯃꯣꯔꯦꯗ ꯃꯁꯥꯒꯤ ꯃꯊꯧ ꯇꯧꯔꯤꯉꯩ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯇꯨꯅ ꯍꯥꯠꯇꯣꯛꯄꯤꯈ꯭ꯔꯕ ꯃꯣꯔꯦꯒꯤ SDPO ꯑꯥꯅꯟ ꯀꯨꯃꯥꯔꯒꯤ ꯏꯃꯨꯡ ꯃꯅꯨꯡꯗ ꯄꯨꯂꯤꯁ ꯑꯣꯐꯤꯁꯥꯔ ꯑꯁꯤꯒꯤ ꯔꯤꯚꯦꯂꯔꯥꯏꯖꯦꯁꯟ ꯄꯦꯟꯁꯟ ꯄꯤꯊꯣꯛꯄꯒ ꯂꯣꯏꯅꯅ ꯃꯍꯥꯛꯀꯤ ꯃꯆꯥꯅꯨꯄꯥ ꯆꯤꯡꯊꯥꯝ ꯑꯟꯗ꯭ꯔꯕꯨ ꯃꯅꯤꯄꯨꯔ ꯄꯨꯂꯤꯁ ꯗꯤꯄꯥꯔꯠꯃꯦꯟꯠꯇ ASI ꯑꯣꯏꯅ ꯊꯕꯛ ꯍꯥꯞꯄꯗ ꯃꯣꯠ ꯑꯃꯠꯇ ꯑꯣꯏꯅ ꯌꯥꯅꯈ꯭ꯔꯦ ꯍꯥꯏꯕ ꯋꯥꯐꯝ ꯃꯤꯅꯤꯁꯇꯔ ꯔꯟꯖꯟꯅ ꯊꯝꯈꯤ꯫ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗ ꯁ꯭ꯇꯦꯠ ꯐꯣꯔꯁ ꯑꯃꯗꯤ ꯁꯦꯟꯇ꯭ꯔꯦꯜ ꯐꯣꯔꯁꯁꯤꯡꯅ ꯂꯣ ꯑꯦꯟ ꯑꯣꯔꯗꯔ ꯁꯥꯟꯇꯤ ꯄꯨꯔꯛꯅꯕ ꯍꯣꯠꯅꯕꯗ ꯂꯧꯔꯤꯕ ꯊꯧꯗꯥꯡꯁꯤꯡ ꯑꯁꯤꯒꯤ ꯌꯦꯡꯂꯒ ꯈꯨꯗꯣꯡꯊꯤꯅꯤꯡꯉꯥꯏ ꯑꯣꯏꯕ ꯃꯐꯝꯁꯤꯡꯗ ꯗ꯭ꯌꯨꯇꯤ ꯇꯧꯕ ꯃꯅꯤꯄꯨꯔ ꯄꯨꯂꯤꯁ ꯀꯃꯥꯟꯗꯣꯁꯤꯡꯗ ꯂꯨꯄꯥ 5,000ꯒꯤ ꯑꯦꯂꯥꯋꯦꯟꯁ ꯑꯃꯗꯤ IRB ꯑꯃꯗꯤ MRꯁꯤꯡꯗꯅ ꯂꯨꯄꯥ 3,000ꯒꯤ ꯑꯦꯂꯥꯋꯦꯟꯁ ꯍꯥꯏꯅ ꯌꯥꯅꯔꯦ ꯍꯥꯏꯅ ꯃꯤꯅꯤꯁꯇꯔ ꯄꯥꯎꯃꯤꯁꯤꯡꯗ ꯊꯝꯈꯤ꯫ Ex gratia cum financial assistance scheme for violence affected peopleꯗ ꯃꯅꯤꯄꯨꯔ posting ꯇꯥꯔꯤꯕ ꯑꯥꯔꯃꯤ, AR ꯑꯃꯁꯨꯡ CAPBꯁꯤꯡꯗ ꯀꯣꯟꯁꯤꯜꯂꯒꯅꯤ ꯍꯥꯏꯈꯤ꯫ ꯃꯤꯅꯤꯁꯇꯔꯅ ꯏꯔꯥꯡꯅ ꯃꯔꯝ ꯑꯣꯏꯗꯨꯅ ꯂꯧ ꯎꯕ ꯌꯥꯍꯧꯗ꯭ꯔꯕ ꯂꯧꯃꯤꯁꯤꯡꯗ ꯑꯍꯥꯟꯕ ꯐꯦꯖꯀꯤ ꯑꯣꯏꯅ ꯂꯧꯃꯤ ꯃꯁꯤꯡ 3,483ꯗ ꯄꯨꯟꯅ ꯂꯨꯄꯥ ꯀ꯭ꯔꯣꯔ 18.91ꯒꯤ ꯁꯦꯟꯐꯝ ꯑꯣꯏꯕ ꯀꯝꯄꯦꯟꯁꯦꯁꯟ ꯌꯦꯟꯊꯣꯛꯅꯕ ꯑꯦꯖꯨꯀꯦꯁꯟ ꯗꯤꯄꯥꯔꯠꯃꯦꯟꯠꯇ ꯀꯟꯇ꯭ꯔꯦꯛ ꯕꯦꯁꯤꯁꯇ ꯑꯄꯨꯟꯕ SSAꯒꯤ ꯑꯣꯖꯥ ꯑꯃꯗꯤ ꯁ꯭ꯇꯥꯐ ꯃꯁꯤꯡ 742 ꯂꯧꯅꯕ ꯑꯃꯗꯤ ꯃꯅꯤꯄꯨꯔ ꯃ꯭ꯌꯨꯅꯤꯁꯤꯄꯥꯂꯤꯇꯤꯁ ꯑꯦꯛ ꯑꯦꯃꯦꯟ ꯇꯧꯔꯒ ꯁꯤꯁꯇꯦꯃꯦꯇꯤꯛ ꯑꯣꯏꯕ ꯃꯑꯣꯡꯗ ꯑꯣꯐꯤꯁꯤꯌꯦꯜꯁꯤꯡ ꯑꯦꯄꯣꯏꯟꯠ ꯇꯧꯅꯕ ꯀꯦꯕꯤꯅꯦꯠ ꯃꯤꯐꯝꯅ ꯌꯥꯅꯈꯤꯕꯒ ꯂꯣꯏꯅꯅ ꯍꯥꯟꯅꯗꯒꯤ ꯇꯧꯗꯨꯅ ꯂꯥꯛꯄ VDFꯀꯤ ꯁꯥꯔꯚꯤꯁ ꯆꯍꯤ 1ꯒ ꯁꯥꯡꯗꯣꯛꯄꯗ ꯌꯥꯅꯈꯤ ꯍꯥꯏꯔꯤ꯫ ꯁꯉꯥꯏ ꯑꯦꯛꯁꯄ꯭ꯔꯦꯁꯀꯤ ꯑꯅꯤꯁꯨꯕ ꯄꯥꯎꯗ, ꯀꯨꯀꯤ ꯃꯤꯂꯤꯇꯦꯟꯠꯁꯤꯡꯒꯤ ꯊꯧꯑꯣꯡ ZUCꯅ ꯀꯟꯅ ꯌꯥꯅꯤꯡꯗꯦ꯫ ꯀꯨꯀꯤ-ꯖꯣ ꯃꯤꯂꯤꯇꯦꯟꯠꯁꯤꯡꯅ ꯖꯤꯔꯤꯕꯥꯝ ꯏꯝꯐꯥꯜ ꯔꯦꯜꯋꯦꯒꯤ ꯀꯥꯏꯃꯥꯏ ꯃꯅꯥꯛꯇ ꯂꯩꯕ ꯕꯪꯒꯥꯏ ꯆꯨꯡꯄꯥꯎ ꯔꯦꯜꯋꯦ ꯁ꯭ꯇꯦꯁꯟꯗ ꯑꯌꯦꯠ ꯑꯄꯟ ꯄꯤꯕꯒꯤ ꯊꯧꯑꯣꯡꯕꯨ ꯖꯦꯂꯤꯌꯥꯡꯔꯣꯡ ꯌꯨꯅꯥꯏꯇꯦꯗ ꯀꯃꯤꯇꯤ, ZUC, Manipur ꯚꯦꯂꯤꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ZUC Manipur ꯚꯦꯂꯤꯒꯤ ꯄ꯭ꯔꯁꯤꯗꯦꯟꯠ ꯃꯩꯕꯣꯟ ꯐꯥꯎꯃꯩꯅ ꯉꯁꯤ ꯊꯥꯗꯣꯔꯛꯄ ꯄꯥꯎꯒꯤ ꯆꯦꯔꯣꯜ ꯑꯃꯅ ꯍꯥꯏ, ꯃꯃꯥꯡ ꯊꯥꯒꯤ 30ꯗ ꯀꯨꯀꯤ-ꯖꯣ ꯃꯤꯂꯤꯇꯦꯟꯠꯁꯤꯡꯅ ꯔꯦꯜꯋꯦꯒꯤ ꯁ꯭ꯇꯥꯐꯁꯤꯡꯗ ꯇ꯭ꯔꯦꯟ ꯆꯦꯟꯕ ꯌꯥꯔꯣꯏ ꯑꯃꯗꯤ ꯁꯦꯝꯒꯠ ꯁꯥꯒꯠꯄꯒꯤ ꯊꯕꯛꯁꯨ ꯂꯦꯞꯀꯗꯕꯅꯤ ꯍꯥꯏꯅ ꯀꯤꯍꯟꯈꯤ꯫ ꯑꯁꯤꯒꯨꯝꯕ ꯀꯤꯍꯟꯕꯒꯤ ꯊꯧꯑꯣꯡ ꯑꯁꯤꯅ ꯔꯦꯜꯋꯦ ꯁꯔꯚꯤꯁꯦꯁ ꯑꯃꯗꯤ ꯂꯝꯕꯤꯗ ꯄꯣꯠ ꯄꯨꯊꯣꯛ ꯄꯨꯁꯤꯟ ꯇꯧꯕꯗ ꯑꯄꯟꯕ ꯄꯤꯗꯨꯅ ꯃꯅꯤꯄꯨꯔ ꯄꯨꯝꯕꯒꯤ ꯃꯤꯌꯥꯝꯒꯤ ꯄꯨꯟꯁꯤꯗ ꯁꯤꯡꯅꯕꯅꯤ ꯍꯥꯏꯕ ꯋꯥꯐꯝ ZUCꯅ ꯊꯝꯂꯛꯂꯤ꯫ ꯃꯔꯝ ꯑꯁꯤꯅ ꯃꯈꯥ ꯇꯥꯅ ꯀꯨꯀꯤ-ꯖꯣ ꯃꯤꯂꯤꯇꯦꯟꯠꯁꯤꯡꯅ ꯑꯁꯤꯒꯨꯝꯕ ꯃꯤꯑꯣꯏꯕꯒꯤ ꯂꯤꯆꯠꯀꯤ ꯋꯥꯡꯃꯗ ꯂꯩꯕ ꯊꯕꯛ ꯊꯧꯑꯣꯡꯁꯤꯡ ꯑꯁꯤ ꯆꯠꯊꯕꯤꯒꯅꯨ ꯍꯥꯏꯅꯁꯨ ꯃꯈꯥ ꯇꯥꯅ ꯐꯣꯡꯗꯣꯔꯛꯂꯤ꯫ ꯅꯍꯥꯔꯣꯜꯒꯤ ꯊꯧꯗꯥꯡꯗ ꯀꯥꯎꯟꯇꯔ ꯏꯀꯣꯅꯣꯃꯤꯛ ꯕ꯭ꯂꯣꯀꯦꯠꯀꯤ ꯈꯣꯡꯖꯪ ꯀꯟꯁꯤꯟꯈ꯭ꯔꯦ꯫ ꯃꯣꯔꯦꯗ ꯍꯟꯖꯤꯟꯕ ꯉꯝꯗ꯭ꯔꯤ ꯐꯥꯎꯕ ꯔꯤꯂꯤꯐ ꯀꯦꯝꯞꯇ ꯆꯪꯗꯨꯅ ꯂꯩꯔꯔꯣꯏ ꯍꯥꯏꯅ ꯃꯣꯔꯦꯒꯤ IDPꯅ ꯐꯣꯡꯗꯣꯛꯈ꯭ꯔꯦ꯫ ꯕꯣꯔꯗꯔ ꯇꯥꯎꯟ ꯃꯣꯔꯦꯗ ꯁ꯭ꯇꯦꯠ ꯐꯣꯔꯁꯁꯤꯡꯗ ꯏꯁꯤꯡ ꯌꯥꯎꯅ ꯆꯥꯅ ꯊꯛꯅꯕ ꯄꯣꯠꯂꯝꯁꯤꯡ ꯄꯤꯗꯅꯕ ꯇꯦꯡꯅꯧꯄꯜ ꯗꯤꯁꯇ꯭ꯔꯤꯛꯀꯤ ꯚꯤꯂꯦꯖ ꯚꯣꯂꯟꯇꯤꯌꯔꯁꯤꯡꯅ ꯑꯊꯤꯡꯕ ꯊꯝꯈꯤꯕ ꯑꯗꯨꯒꯤ ꯃꯥꯌꯣꯛꯇ ꯏꯝꯐꯥꯜ ꯃꯣꯔꯦ ꯂꯝꯕꯤ ꯌꯥꯎꯅ ꯃꯐꯝ ꯀꯌꯥꯗ ꯀꯥꯎꯟꯇꯔ ꯕ꯭ꯂꯣꯀꯦꯠꯀꯤ ꯑꯀꯟꯕ ꯈꯣꯡꯖꯪ ꯆꯪꯁꯤꯟꯕ ꯍꯧꯈ꯭ꯔꯦ꯫ ꯇꯦꯡꯅꯧꯄꯜ ꯗꯤꯁꯇ꯭ꯔꯤꯛꯀꯤ ꯚꯤꯂꯦꯖ ꯚꯣꯂꯟꯇꯤꯌꯔꯁꯤꯡꯅ ꯁ꯭ꯇꯦꯠ ꯐꯣꯔꯁꯀꯤ ꯃꯊꯛꯇ ꯑꯊꯤꯡꯕ ꯀꯌꯥ ꯊꯝꯈꯤꯕ ꯑꯗꯨ ꯍꯟꯗꯣꯛꯅꯕ ꯏꯟꯇꯔꯅꯦꯜꯂꯤ ꯗꯤꯁꯄ꯭ꯂꯦꯁ ꯄꯔꯁꯟꯁꯤꯡꯗ ꯉꯔꯥꯡ ꯐꯦꯕ꯭ꯔꯨꯋꯥꯔꯤ 8 ꯐꯥꯎꯕ ꯃꯇꯝ ꯊꯥꯕꯗ ꯍꯟꯗꯣꯛꯇꯕꯗꯒꯤ ꯉꯁꯤꯗꯒꯤ ꯍꯧꯅ ꯃꯔꯨ ꯑꯣꯏꯅ ꯃꯣꯔꯦꯗꯒꯤ ꯂꯥꯟꯖꯦꯟꯅꯔꯛꯇꯨꯅ ꯔꯤꯂꯤꯐ ꯀꯦꯝꯞꯁꯤꯡꯗ ꯂꯩꯔꯤꯕ IDPꯁꯤꯡꯅ ꯋꯥꯡꯖꯤꯡꯗ ꯀꯨꯀꯤꯁꯤꯡꯒꯤ ꯃꯥꯌꯣꯛꯇ ꯀꯥꯎꯟꯇꯔ ꯕ꯭ꯂꯣꯀꯦꯠꯀꯤ ꯈꯣꯡꯖꯪ ꯆꯪꯁꯤꯟꯕ ꯍꯧꯈꯤꯕꯅꯤ꯫ ꯉꯁꯤ ꯑꯌꯨꯛ ꯄꯨꯡ 5ꯔꯣꯝ ꯇꯥꯕꯗꯒꯤ ꯍꯧꯗꯨꯅ ꯋꯥꯡꯖꯤꯡ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁ ꯔꯤꯂꯤꯐ ꯀꯦꯝꯞ, ꯂꯝꯗꯤꯡ ꯍꯥꯌꯔ ꯁꯦꯀꯦꯟꯗꯔꯤ ꯁ꯭ꯀꯨꯜ ꯔꯤꯂꯤꯐ ꯀꯦꯝꯞꯇ ꯆꯪꯖꯐꯝ ꯂꯧꯗꯨꯅ ꯃꯣꯔꯦꯗꯒꯤ ꯂꯥꯟꯖꯦꯟꯅꯔꯛꯄꯁꯤꯡꯅ IDPꯁꯤꯡꯗ ꯃꯁꯤꯡ ꯌꯥꯝꯂꯕ ꯋꯥꯡꯖꯤꯡ ꯑꯃꯁꯨꯡ ꯂꯝꯗꯤꯡꯒꯤ ꯃꯩꯔꯥ ꯄꯥꯏꯕꯤꯁꯤꯡ, CSOꯁꯤꯡ ꯂꯣꯏꯅꯅ ꯀ꯭ꯂꯕꯁꯤꯡꯒꯤ ꯊꯧꯃꯤꯁꯤꯡꯒ ꯈꯨꯠꯁꯝꯅꯗꯨꯅ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤ ꯄꯔꯤꯡꯒꯤ ꯋꯥꯡꯖꯤꯡ ꯀꯣꯗꯣꯝꯄꯣꯛꯄꯤ ꯒ꯭ꯔꯥꯎꯟ ꯃꯄꯥꯟꯗ ꯀꯥꯎꯟꯇꯔ ꯕ꯭ꯂꯣꯀꯦꯠ ꯆꯠꯊꯈꯤ꯫ ꯀꯥꯎꯟꯇꯔ ꯕ꯭ꯂꯣꯀꯦꯠ ꯑꯗꯨꯗ ꯁꯔꯨꯛ ꯌꯥꯈꯤꯕ ꯃꯣꯔꯦ ꯋꯥꯔꯗ 7ꯇꯒꯤ ꯂꯩꯁꯥꯡꯊꯦꯝ ꯇꯦꯃꯦꯝ ꯀꯧꯕꯤ ꯑꯃꯅ ꯂꯩꯉꯥꯛꯇ ꯄꯦꯟꯗꯕ ꯋꯥꯐꯝ ꯐꯣꯡꯗꯣꯛꯂꯗꯨꯅ ꯍꯥꯏ, ꯇꯦꯡꯅꯧꯄꯜꯗ ꯀꯨꯀꯤ ꯅꯨꯄꯤꯁꯤꯡꯅ ꯂꯝꯕꯤ ꯊꯤꯡꯕꯗ ꯀꯔꯤꯁꯨ ꯍꯥꯏꯗꯦ, ꯇꯤꯌꯔ ꯒ꯭ꯌꯥꯁ ꯐꯥꯎꯕ ꯀꯥꯞꯄꯤ, ꯑꯗꯨꯒ ꯃꯩꯇꯩꯁꯤꯡꯅ ꯂꯝꯕꯤ ꯊꯤꯡꯂꯒꯗꯤ ꯐꯠꯇꯕꯒ ꯍꯦꯛꯇ ꯖꯦꯜꯗ ꯊꯝꯖꯤꯜꯂꯤ꯫ ꯇꯤꯌꯔ ꯒ꯭ꯌꯥꯁ ꯀꯥꯞꯁꯤꯜꯂꯛꯄꯗ ꯁꯣꯛꯄꯗꯒꯤ ꯂꯥꯏꯀꯠꯅꯕ ꯀꯌꯥ ꯑꯃꯁꯨ ꯌꯥꯎꯈ꯭ꯔꯦ꯫ ꯐꯤꯕꯝ ꯑꯁꯤꯗ ꯃꯅꯤꯄꯨꯔꯗ ꯂꯣ ꯑꯅꯤ ꯆꯠꯅꯔꯕ꯭ꯔꯥ ꯍꯥꯏꯕꯁꯤ ꯃꯤꯌꯥꯝꯅ ꯆꯤꯐ ꯃꯤꯅꯤꯁꯇꯔ ꯑꯦꯟ ꯕꯤꯔꯦꯟꯗ ꯍꯪꯖꯅꯤꯡꯏ ꯍꯥꯏꯕ ꯋꯥꯐꯝ ꯊꯝꯂꯗꯨꯅ ꯃꯣꯔꯦꯗꯒꯤ ꯂꯥꯟꯖꯦꯟꯅꯗꯨꯅ ꯊꯥ 9 ꯍꯦꯟꯅ ꯔꯤꯂꯤꯐ ꯀꯦꯝꯞꯇ ꯂꯩꯔꯛꯄ ꯑꯁꯤꯗ ꯑꯩꯈꯣꯏꯅ ꯌꯥꯝꯅ ꯋꯥꯔꯦ꯫ ꯑꯩꯈꯣꯏ ꯈꯥꯡꯕ ꯉꯝꯂꯛꯇ꯭ꯔꯦ꯫ ꯔꯤꯂꯤꯐ ꯀꯦꯝꯞꯇ ꯂꯩꯕ ꯉꯝꯂꯔꯣꯏ꯫ ꯑꯩꯈꯣꯏꯕꯨ ꯀꯌꯥꯝ ꯀꯨꯏꯅ ꯊꯝꯕꯤꯈꯤꯗꯧꯔꯤꯕꯅꯣ? ꯑꯩꯈꯣꯏꯅ ꯑꯩꯈꯣꯏꯒꯤ ꯄꯣꯛꯅꯐꯝ ꯃꯣꯔꯦꯗ ꯍꯟꯖꯤꯟꯗ꯭ꯔꯤ ꯐꯥꯎꯕ ꯉꯁꯤꯗꯒꯤ ꯍꯧꯅ ꯏꯟꯃꯦꯠꯁꯤꯡ ꯔꯤꯂꯤꯐ ꯀꯦꯝꯞꯇ ꯆꯪꯂꯔꯣꯏ꯫ ꯂꯝꯕꯤꯗ ꯑꯍꯤꯡ ꯌꯥꯔꯦꯛꯇꯨꯅ ꯏꯃꯥ ꯃꯩꯔꯥ ꯄꯥꯏꯕꯤꯁꯤꯡꯒ ꯑꯗꯨꯃꯛ ꯀꯥꯎꯟꯇꯔ ꯕ꯭ꯂꯣꯀꯦꯠ ꯇꯧꯗꯨꯅ ꯂꯩꯔꯒꯅꯤ ꯍꯥꯏꯈꯤ꯫ ꯑꯃꯔꯣꯝꯗ ꯃꯣꯔꯦꯗ ꯂꯩꯕ ꯁ꯭ꯇꯦꯠ ꯐꯣꯔꯁꯁꯤꯡꯗ ꯏꯁꯤꯡ ꯌꯥꯎꯅ ꯆꯥꯅ ꯊꯛꯅꯕ ꯄꯣꯠꯂꯝꯁꯤꯡ ꯄꯤꯗꯅꯕ ꯊꯝꯈꯤꯕ ꯋꯥꯐꯝ ꯑꯗꯨ ꯍꯟꯗꯣꯛꯇ꯭ꯔꯕꯗꯤ ꯆꯨꯔꯥꯆꯥꯟꯄꯨꯔꯗ ꯆꯥꯅ ꯊꯛꯅꯕ ꯄꯣꯠꯂꯝꯁꯤꯡ ꯄꯨꯁꯤꯟꯕ ꯊꯤꯡꯂꯒꯅꯤ ꯍꯥꯏꯅ ꯃꯤꯇꯩ ꯀꯣꯑꯣꯔꯗꯤꯅꯦꯇꯤꯡ ꯀꯃꯤꯇꯤ ꯇꯦꯔꯥ ꯈꯣꯡꯁꯥꯡꯕꯤ 2 ꯇꯣꯔꯕꯨꯡ ꯑꯦꯟ ꯋꯥꯏꯈꯨꯔꯣꯛꯅ ꯃꯇꯝ ꯊꯥꯈ꯭ꯔꯕꯁꯨ ꯀꯨꯀꯤ ꯃꯤꯂꯤꯇꯦꯟꯠꯁꯤꯡꯅ ꯈꯣꯡꯐꯝ ꯍꯟꯗꯣꯛꯇꯕꯗꯒꯤ ꯀꯃꯤꯇꯤ ꯑꯁꯤꯒꯤ ꯃꯈꯥꯗ ꯀꯨꯝꯕꯤ ꯀꯦꯟꯗ꯭ꯔ, ꯊꯥꯡꯒ ꯀꯦꯟꯗ꯭ꯔ ꯑꯃꯗꯤ ꯃꯣꯏꯔꯥꯡ ꯀꯦꯟꯗ꯭ꯔꯗ ꯂꯩꯕ NGO, CSOꯁꯤꯡ, ꯃꯔꯨ ꯑꯣꯏꯅ ꯀ꯭ꯋꯥꯛꯇꯥꯗ ꯂꯩꯔꯤꯕ CSO, NGOꯁꯤꯡ ꯌꯥꯎꯅ ꯇꯦꯔꯥ ꯈꯣꯡꯁꯥꯡꯕꯤꯗꯒꯤ ꯀ꯭ꯋꯥꯛꯇꯥ ꯐꯥꯎꯕꯒꯤ ꯇꯤꯗꯤꯝ ꯂꯝꯕꯤꯗ ꯉꯁꯤꯗꯒꯤ ꯀꯥꯎꯟꯇꯔ ꯕ꯭ꯂꯣꯀꯦꯠ ꯍꯧꯈ꯭ꯔꯦ꯫ ꯀ꯭ꯋꯥꯛꯇꯥꯒꯤ ꯃꯩꯇꯩ ꯄꯥꯉꯜꯁꯤꯡꯒꯤ ꯃꯤꯑꯣꯏ ꯀꯌꯥ ꯌꯥꯎꯅ ꯌꯥꯝꯂꯕ ꯃꯤꯌꯥꯝ ꯇꯤꯗꯤꯝ ꯂꯝꯕꯤꯒꯤ ꯇꯣꯉꯥꯟ ꯇꯣꯉꯥꯟꯕ ꯃꯐꯝꯁꯤꯡꯗ ꯆꯤꯡꯗ ꯇꯥꯈꯤꯕ ꯑꯃꯗꯤ ꯆꯨꯔꯥꯆꯥꯟꯄꯨꯔ ꯐꯥꯎꯒꯗꯕ ꯂꯝꯕꯤꯁꯤꯡꯗ ꯑꯌꯨꯛ ꯑꯉꯟꯕꯗꯒꯤ ꯂꯝꯕꯤ ꯊꯠꯇꯨꯅ ꯂꯩꯈꯤ ꯑꯃꯗꯤ ꯂꯝꯕꯤꯗ ꯂꯥꯛꯄ ꯒꯥꯔꯤ ꯈꯨꯗꯤꯡꯃꯛ ꯆꯦꯛ ꯇꯧꯗꯨꯅ ꯆꯥꯅ ꯊꯛꯅꯕ ꯄꯣꯠꯂꯝꯁꯤꯡ ꯄꯨꯁꯤꯟꯕ ꯊꯤꯡꯈ꯭ꯔꯦ꯫ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 6ꯀꯤ ꯀꯥꯎꯟꯁꯤꯂꯔ MD Abdul ꯁꯂꯥꯝꯅ ꯐꯣꯡꯗꯣꯛꯈꯤꯕꯗ, ꯂꯥꯟ ꯀꯜꯂꯒꯁꯨ ꯃꯣꯔꯦꯗ ꯁ꯭ꯇꯦꯠ ꯐꯣꯔꯁꯁꯤꯡꯒꯤ ꯆꯥꯅ ꯊꯛꯅꯕ ꯄꯣꯠꯂꯝꯁꯤꯡ ꯀꯨꯀꯤꯁꯤꯡꯅ ꯊꯤꯡꯂꯤꯕ ꯑꯁꯤꯗꯤ ꯃꯤꯑꯣꯏꯕꯒꯤ ꯆꯠꯅꯕꯤꯒꯤ ꯋꯥꯡꯃꯗꯅꯤ꯫ ꯂꯥꯟ ꯉꯝꯅꯕ ꯑꯍꯩꯕ ꯂꯥꯂꯣꯡ ꯁꯤꯖꯤꯟꯅꯕꯗꯤ ꯑꯀꯥꯏꯕ ꯂꯩꯇꯦ꯫ ꯁꯅꯥ ꯂꯩꯄꯥꯛ ꯄꯥꯎꯆꯦꯗ ꯃꯅꯤꯄꯨꯔꯗ ꯄꯨꯈꯤꯕ ꯑꯉꯥꯡ ꯃꯉꯥ ꯅꯥꯁꯤꯛꯀꯤ ꯁ꯭ꯀꯨꯜ ꯑꯃꯗꯒꯤ ꯀꯟꯕ ꯉꯝꯈ꯭ꯔꯦ꯫ ꯑꯉꯥꯡꯁꯤꯡꯕꯨ ꯊꯥꯗꯣꯛꯇ꯭ꯔꯤꯉꯩꯗ ꯗꯤꯄꯥꯔꯠꯃꯦꯟꯠꯇ ꯄꯥꯎ ꯄꯤꯕꯤꯌꯨ ꯍꯥꯏꯅ ꯎꯇꯝꯅ ꯐꯣꯡꯗꯣꯛꯈ꯭ꯔꯦ꯫ ꯃꯄꯥꯟ ꯂꯩꯕꯥꯛꯁꯤꯡꯗ ꯂꯦꯝꯅ ꯃꯍꯩ ꯇꯝꯍꯟꯒꯅꯤ ꯍꯥꯏꯗꯨꯅ ꯃꯅꯤꯄꯨꯔꯗꯒꯤ ꯄꯨꯈ꯭ꯔꯒ ꯌꯥꯝꯅ ꯃꯑꯣꯡ ꯇꯥꯗꯕ ꯐꯤꯕꯝ ꯑꯃꯗ ꯊꯝꯕꯤꯔꯝꯕ ꯃꯍꯩꯔꯣꯏ ꯃꯉꯥ ꯃꯍꯥꯔꯥꯁꯇ꯭ꯔꯒꯤ ꯅꯥꯁꯤꯛꯇ ꯂꯩꯕ ꯁ꯭ꯋꯥꯃꯤ ꯅꯥꯔꯥꯌꯅ ꯏꯪꯂꯤꯁ ꯁ꯭ꯀꯨꯜꯗꯒꯤ ꯀꯟꯕ ꯉꯝꯈ꯭ꯔꯦ꯫ ꯃꯍꯩꯔꯣꯏꯁꯤꯡ ꯑꯗꯨ ꯉꯁꯤ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯏꯝꯐꯥꯜꯗ ꯄꯨꯔꯛꯈꯤꯕꯒ ꯂꯣꯏꯅꯅ ꯏꯃꯨꯡ ꯃꯅꯨꯡꯗ ꯁꯤꯟꯅꯈ꯭ꯔꯦ꯫ ꯍꯤꯔꯝ ꯑꯁꯤꯒꯤ ꯃꯇꯥꯡꯗ ꯄꯥꯎꯃꯤꯁꯤꯡꯒ ꯎꯅꯕ ꯑꯃꯗ ꯗꯤꯄꯥꯔꯠꯃꯦꯟꯠ ꯑꯁꯤꯒꯤ ꯗꯥꯏꯔꯦꯛꯇꯔ ꯑꯦꯟ.ꯖꯤ. ꯎꯇꯝꯅ ꯍꯥꯏ, ꯂꯝꯗꯝ ꯑꯁꯤꯒꯤ ꯃꯍꯩꯔꯣꯏ ꯃꯔꯤ ꯃꯄꯥꯟ ꯂꯩꯕꯥꯛꯇ ꯂꯦꯝꯅ ꯃꯍꯩ ꯃꯁꯤꯡ ꯇꯝꯕꯤꯒꯅꯤ ꯍꯥꯏꯗꯨꯅ ꯄꯨꯈ꯭ꯔꯒ ꯀꯥ ꯍꯦꯟꯕ ꯃꯤꯑꯣꯠ ꯃꯤꯅꯩ ꯆꯠꯊꯔꯦ ꯍꯥꯏꯕꯒꯤ ꯋꯥꯀꯠ ꯑꯃ ꯍꯧꯈꯤꯕ ꯖꯅꯨꯋꯥꯔꯤ 24ꯗ ꯃꯍꯩꯔꯣꯏ ꯃꯔꯤꯒꯤ ꯃꯃꯥ ꯃꯄꯥꯅ ꯊꯥꯡꯒꯠꯂꯛꯄꯗꯒꯤ ꯗꯤꯄꯥꯔꯠꯃꯦꯟꯠꯅ ꯀꯨꯞꯅ ꯊꯤꯖꯤꯟꯕ ꯍꯧꯈꯤ꯫ ꯂꯣꯏꯅꯅ ꯃꯍꯥꯔꯥꯁꯇ꯭ꯔꯒꯤ ꯒꯚꯔꯟꯃꯦꯟꯠꯅꯁꯨ ꯈꯨꯗꯛꯇ ꯄꯥꯎ ꯄꯤꯈꯤ꯫ ꯃꯗꯨꯗꯒꯤ ꯅꯥꯁꯤꯛꯀꯤ ꯗꯤꯁꯇ꯭ꯔꯤꯛ ꯆꯥꯏꯜ ꯄ꯭ꯔꯣꯇꯦꯛꯁꯟ ꯌꯨꯅꯤꯠꯀꯤ ꯑꯣꯐꯤꯁꯤꯌꯦꯜꯁꯤꯡꯅ ꯃꯤꯠꯌꯦꯡ ꯆꯪꯗꯨꯅ ꯁ꯭ꯀꯨꯜ ꯑꯗꯨꯗ ꯌꯦꯡꯁꯤꯟꯕ ꯆꯠꯂꯨꯕꯗ ꯃꯍꯩꯔꯣꯏ ꯃꯉꯥ ꯑꯁꯤ ꯀꯟꯕ ꯉꯝꯂꯛꯈꯤꯕꯅꯤ꯫ ꯃꯍꯩꯔꯣꯏꯁꯤꯡ ꯑꯁꯤ ꯀꯟꯕ ꯉꯝꯂꯦ ꯍꯥꯏꯕꯒꯤ ꯄꯥꯎ ꯄꯤꯔꯛꯄꯗꯒꯤ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯗꯤꯄ꯭ꯌꯨꯇꯤ ꯗꯥꯏꯔꯦꯛꯇꯔ ꯀꯦ. ꯁꯣꯔꯣꯖꯣꯅ ꯂꯨꯆꯤꯡꯕ ꯇꯤꯝ ꯑꯃ ꯆꯠꯇꯨꯅ ꯑꯉꯥꯡꯁꯤꯡ ꯑꯗꯨ ꯂꯧꯔꯨꯕꯅꯤ꯫ ꯄꯣꯛꯅꯐꯝ ꯄꯥꯎꯆꯦꯗ ꯃꯍꯥꯔꯥꯖ ꯂꯩꯁꯦꯝꯕꯅ ꯃꯅꯤꯄꯨꯔꯗ ꯑꯦꯟ.ꯑꯥꯔ.ꯁꯤ. ꯃꯄꯨꯡ ꯐꯥꯅ ꯆꯠꯅꯍꯟꯕꯤꯌꯨ ꯍꯥꯏꯅ ꯄꯥꯔꯂꯤꯌꯥꯃꯦꯟꯠꯇ ꯊꯝꯈ꯭ꯔꯦ꯫ ꯁ꯭ꯇꯦꯠ ꯑꯁꯤꯒꯤ ꯆꯤꯡꯒꯤ ꯗꯤꯁꯇ꯭ꯔꯤꯛꯁꯤꯡꯗ ꯃꯑꯣꯡ ꯇꯥꯗꯅ ꯃꯤꯁꯤꯡ ꯀꯥ ꯍꯦꯟꯅ ꯍꯦꯟꯒꯠꯂꯛꯂꯤꯕ ꯑꯁꯤꯕꯨ ꯌꯦꯡꯁꯤꯟꯅꯕꯒꯤꯗꯃꯛ ꯕꯦꯆ ꯌꯔ 1951 ꯅꯠꯇ꯭ꯔꯒ 1961 ꯑꯣꯏꯔꯕꯁꯨ ꯁ꯭ꯇꯦꯠ ꯑꯁꯤꯗ ꯑꯦꯟ.ꯑꯥꯔ.ꯁꯤ. ꯃꯄꯨꯡ ꯐꯥꯅ ꯆꯠꯅꯍꯟꯗꯨꯅ ꯂꯩꯕꯥꯛ ꯑꯁꯤꯒꯤ ꯅꯦꯁꯅꯦꯜ ꯁꯦꯀ꯭ꯌꯨꯔꯤꯇꯤꯗ ꯁꯤꯡꯅꯕ ꯑꯃ ꯂꯥꯛꯂꯤꯕ ꯑꯁꯤ ꯂꯩꯍꯟꯗꯅꯕ ꯍꯧꯖꯤꯛ ꯆꯠꯊꯔꯤꯕ ꯔꯥꯖ꯭ꯌ ꯁꯚꯥ ꯑꯁꯤꯒꯤ ꯉꯁꯤ ꯖꯦꯔꯣ ꯑꯋꯥꯔꯗ ꯑꯦꯝ.ꯄꯤ. ꯃꯍꯥꯔꯥꯖ ꯁꯅꯥꯖꯥꯎꯕ ꯂꯩꯁꯦꯝꯕꯅ ꯍꯥꯎꯁꯇ ꯊꯝꯈ꯭ꯔꯦ꯫ ꯑꯦꯝ.ꯄꯤ. ꯃꯍꯥꯔꯥꯖ ꯂꯩꯁꯦꯝꯕ ꯖꯦꯔꯣ ꯑꯋꯥꯔꯗ ꯋꯥꯐꯝ ꯑꯗꯨ ꯄꯨꯈꯠꯂꯗꯨꯅ ꯍꯥꯏ, ꯁ꯭ꯇꯦꯠ ꯑꯁꯤꯒꯤ ꯆꯤꯡꯒꯤ ꯗꯤꯁꯇ꯭ꯔꯤꯛꯁꯤꯡꯗ ꯃꯤꯁꯤꯡ ꯍꯦꯟꯒꯠꯄꯒꯤ ꯆꯥꯡꯗꯒꯤ ꯑꯣꯏꯊꯣꯛꯂꯣꯏꯗꯕ ꯃꯑꯣꯡꯗ ꯃꯤꯁꯤꯡ ꯀꯥ ꯍꯦꯟꯅ ꯍꯦꯟꯒꯠꯂꯛꯂꯤꯕ ꯑꯁꯤꯅ ꯃꯔꯝ ꯑꯣꯏꯔꯒ ꯂꯩꯕꯥꯛ ꯑꯁꯤꯒꯤ ꯏꯟꯇꯔꯅꯦꯜ ꯁꯦꯀ꯭ꯌꯨꯔꯤꯇꯤ, ꯁꯣꯁꯤꯌꯣ ꯏꯀꯣꯅꯣꯃꯤꯛ ꯑꯃꯗꯤ ꯗꯦꯃꯣꯒ꯭ꯔꯥꯐꯤꯗ ꯑꯆꯧꯕ ꯆꯩꯊꯦꯡ ꯑꯃ ꯄꯤꯔꯒ ꯂꯥꯛꯂꯤ꯫ ꯆꯤꯡꯒꯤ ꯗꯤꯁꯇ꯭ꯔꯤꯛꯁꯤꯡꯗ ꯃꯑꯣꯡ ꯇꯥꯗꯅ ꯍꯦꯟꯒꯠꯐꯝ ꯊꯣꯛꯄ ꯆꯥꯡꯗꯒꯤ ꯍꯦꯟꯒꯠꯂꯛꯂꯤꯕ ꯑꯁꯤꯒꯤ ꯃꯔꯨꯑꯣꯏꯕ ꯃꯔꯝꯁꯤꯡ ꯄꯜꯂꯗꯨꯅ ꯃꯍꯥꯛꯅ ꯍꯥꯏ, ꯏꯟꯗꯣ ꯃ꯭ꯌꯥꯟꯃꯥꯔꯒꯤ ꯉꯝꯈꯩ ꯄꯔꯤꯡ, ꯃꯔꯨꯑꯣꯏꯅ ꯃꯅꯤꯄꯨꯔꯒꯤ ꯁꯔꯨꯛꯇ ꯉꯝꯈꯩ ꯁꯝꯕꯜ ꯈꯥꯗꯕ ꯑꯃꯗꯤ ꯂꯩꯕꯥꯛ ꯑꯅꯤꯒꯤ ꯕꯣꯔꯗꯔ ꯑꯦꯔꯤꯌꯥꯗ FMR, free movement regime ꯆꯠꯅꯗꯨꯅ ꯂꯥꯛꯄ, ꯉꯝꯈꯩ ꯉꯥꯛ ꯁꯦꯟꯕꯒꯤ ꯊꯕꯛꯇ ꯁꯦꯀ꯭ꯌꯨꯔꯤꯇꯤ ꯐꯣꯔꯁꯀꯤ ꯃꯥꯏꯀꯩꯗ ꯆꯦꯛꯁꯤꯟꯗꯕ ꯀꯌꯥ ꯂꯩꯕ, ꯌꯨꯝꯂꯣꯟꯅꯕ ꯂꯩꯕꯥꯛꯇ ꯃꯔꯨꯑꯣꯏꯅ ꯃ꯭ꯌꯥꯟꯃꯥꯔꯗ ꯃꯤꯂꯤꯇꯔꯤ ꯖꯨꯟꯇꯥꯒ ꯂꯩꯕꯥꯛ ꯑꯁꯤꯗ ꯂꯩꯔꯤꯕ ꯔꯤꯕꯦꯜ ꯒ꯭ꯔꯨꯞꯁꯤꯡ ꯑꯅꯤꯒꯤ ꯃꯔꯛꯇ ꯂꯥꯟ ꯇꯧꯅꯔꯛꯄ, ꯃꯤꯀꯣꯛ ꯊꯤꯕꯒꯤ ꯊꯕꯛꯇ ꯄꯨꯛꯆꯦꯜ ꯁꯦꯡꯗꯕ ꯃꯔꯝ ꯀꯌꯥ ꯑꯁꯤꯅ ꯌꯨꯝꯂꯣꯟꯅꯕ ꯂꯩꯕꯥꯛꯁꯤꯡꯗꯒꯤ ꯑꯥꯏꯟ ꯀꯥꯏꯅ ꯃꯤꯇꯣꯞꯁꯤꯡ ꯂꯦꯞꯄ ꯂꯩꯇꯅ ꯆꯪꯁꯤꯜꯂꯛꯄꯅꯤ꯫ ꯃꯁꯤꯅ ꯃꯔꯝ ꯑꯣꯏꯔꯒ ꯁ꯭ꯇꯦꯠ ꯑꯁꯤꯒꯤ ꯆꯤꯡꯒꯤ ꯗꯤꯁꯇ꯭ꯔꯤꯛ ꯈꯔꯗ ꯅꯤꯌꯝ ꯆꯨꯝꯗꯅ ꯃꯁꯤꯡ ꯀꯥ ꯍꯦꯟꯅ ꯍꯦꯟꯒꯠꯂꯛꯅꯕꯒꯤ ꯃꯔꯝꯅꯤ꯫ ꯉꯁꯤꯒꯤ ꯍꯥꯎꯁꯀꯤ ꯖꯤꯔꯣ ꯑꯋꯥꯔꯒꯤ ꯃꯇꯝꯗ MP ꯂꯩꯁꯦꯝꯕꯅ ꯍꯧꯖꯤꯛ ꯁ꯭ꯇꯦꯠ ꯑꯁꯤꯗ ꯊꯥ 9 ꯍꯦꯟꯅ ꯏꯔꯥꯡ ꯊꯣꯛꯂꯛꯄ ꯑꯁꯤꯅ ꯃꯔꯝ ꯑꯣꯏꯔꯒ ꯃꯤꯌꯥꯝꯅ ꯈꯝ ꯊꯦꯡꯅ ꯑꯋꯥꯕ ꯀꯌꯥ ꯃꯥꯌꯣꯛꯅꯔꯤꯕ ꯑꯁꯤꯒꯤ ꯃꯇꯥꯡꯗꯁꯨ ꯃꯍꯥꯛꯅ ꯍꯥꯎꯁꯇ ꯊꯝꯈꯤ꯫ ꯍꯨꯌꯦꯟ ꯂꯥꯟꯄꯥꯎꯗ ꯃꯤꯅꯤꯁꯇꯔ ꯑꯅꯤꯅ ꯔꯤꯂꯤꯐ ꯀꯦꯝꯞꯇ ꯂꯩꯔꯤꯕꯁꯤꯡꯗ ꯋꯥꯒꯤ ꯐꯃꯨꯡ ꯌꯦꯟꯊꯣꯛꯈ꯭ꯔꯦ꯫ ꯃꯇꯝ ꯈꯔ ꯆꯪꯈꯤꯒꯅꯤ, ꯁꯤꯐꯥꯏ ꯉꯥꯛꯂꯒ ꯆꯪꯉꯨ ꯍꯥꯏꯔꯕꯁꯨ ꯉꯝꯈꯤꯔꯣꯏ ꯍꯥꯏꯅ ꯕꯤꯁ꯭ꯋꯖꯤꯠꯅ ꯐꯣꯡꯗꯣꯛꯈ꯭ꯔꯦ꯫ ꯀꯨꯀꯤ ꯂꯝꯍꯦꯟꯕꯁꯤꯡꯅ ꯃꯌꯨꯝ ꯃꯀꯩꯁꯤꯡ ꯇꯨꯝꯅ ꯃꯩ ꯊꯥꯗꯣꯛꯈꯤꯕꯗꯒꯤ ꯂꯩꯐꯝ ꯂꯩꯇꯗꯨꯅ ꯔꯤꯂꯤꯐ ꯀꯦꯝꯞꯁꯤꯡꯗ ꯆꯪꯖꯐꯝ ꯂꯧꯔꯛꯂꯤꯕ ꯃꯤꯑꯣꯏꯁꯤꯡꯒꯤꯗꯃꯛ ꯂꯩꯉꯥꯛꯅ ꯑꯉꯝꯕ ꯄꯥꯝꯕꯩꯁꯤꯡ ꯄꯨꯊꯣꯛꯇꯨꯅ ꯇꯦꯡꯕꯥꯡꯂꯛꯄꯒꯤ ꯃꯈꯥ ꯇꯥꯔꯛꯄ ꯃꯤꯅꯤꯁꯇꯔ ꯑꯅꯤꯅ ꯂꯨꯆꯤꯡꯗꯨꯅ ꯃꯅꯤꯄꯨꯔ ꯀꯣꯂꯦꯖꯇ ꯍꯥꯡꯂꯤꯕ ꯔꯤꯂꯤꯐ ꯀꯦꯝꯞꯇ ꯂꯩꯔꯛꯂꯤꯕ ꯃꯤꯑꯣꯏꯁꯤꯡꯒꯤꯗꯃꯛ ꯋꯥꯅ ꯁꯥꯕ ꯐꯃꯨꯡ 20 ꯌꯦꯟꯊꯣꯛꯂꯗꯨꯅ ꯄꯥꯋꯔ ꯃꯤꯅꯤꯁꯇꯔ ꯊꯣꯉꯥꯝ ꯕꯤꯁ꯭ꯋꯖꯤꯠꯅ ꯃꯤꯌꯥꯝꯗ ꯍꯧꯖꯤꯛ ꯃꯥꯌꯣꯛꯅꯔꯤꯕ ꯑꯋꯥꯕꯁꯤꯡꯗꯁꯨ ꯁꯔꯨꯛ ꯌꯥꯖꯔꯤ ꯍꯥꯏꯔꯗꯨꯅ ꯁꯣꯛꯈꯤꯕꯁꯤꯡ ꯁꯦꯝꯅꯕ ꯍꯣꯠꯅꯕꯗ ꯃꯇꯝ ꯈꯔ ꯆꯪꯈꯤꯒꯅꯤ, ꯁꯤꯐꯥꯏ ꯉꯥꯛꯂꯒ ꯆꯪꯉꯨ ꯍꯥꯏꯕꯁꯨ ꯉꯝꯈꯤꯔꯣꯏ ꯍꯥꯏꯅ ꯐꯣꯡꯗꯣꯛꯈ꯭ꯔꯦ꯫ ꯉꯁꯤ ꯔꯤꯂꯤꯐ ꯀꯦꯝꯞ ꯑꯁꯤꯗ ꯄꯥꯡꯊꯣꯛꯈꯤꯕ ꯋꯥꯅ ꯁꯥꯕ ꯐꯃꯨꯡꯁꯤꯡ ꯏꯟꯃꯦꯠꯁꯤꯡꯗ ꯌꯦꯟꯊꯣꯛꯄꯒꯤ ꯊꯧꯔꯝꯗ ꯑꯊꯣꯏꯕ ꯃꯤꯊꯨꯡꯂꯦꯟ ꯑꯣꯏꯈꯤꯕ ꯃꯤꯅꯤꯁꯇꯔꯅ ꯃꯈꯥ ꯇꯥꯅ ꯍꯥꯏ, ꯃꯦ 3ꯗꯒꯤ ꯊꯣꯔꯛꯂꯤꯕ ꯏꯔꯥꯡꯁꯤꯅ ꯃꯔꯝ ꯑꯣꯏꯗꯨꯅ ꯂꯥꯟꯖꯦꯟꯅꯔꯤꯕꯁꯤꯡꯗ ꯋꯥꯅ ꯁꯥꯕ ꯐꯃꯨꯡꯁꯤꯡ ꯈꯨꯗꯣꯜ ꯇꯝꯖꯔꯤꯕꯁꯤ ꯌꯥꯝꯅ ꯃꯔꯨ ꯑꯣꯏꯕꯅꯤ꯫ ꯋꯥ ꯍꯥꯏꯕꯁꯤ ꯏꯟꯚꯥꯏꯔꯟꯃꯦꯟꯠꯇꯒꯤꯁꯨ ꯃꯔꯤ ꯂꯩꯅꯕ ꯃꯅꯤꯄꯨꯔꯒꯤ ꯄꯣꯠꯊꯣꯛꯅꯤ꯫ ꯋꯥꯒꯤꯗꯃꯛ ꯄ꯭ꯔꯥꯏꯝ ꯃꯤꯅꯤꯁꯇꯔꯅꯁꯨ ꯃꯤꯁꯟ ꯑꯃ ꯁꯦꯝꯈ꯭ꯔꯦ꯫ ꯌꯥꯝꯅ ꯃꯔꯨ ꯑꯣꯏꯔꯤꯕ ꯋꯥꯒꯤ ꯃꯇꯤꯛ ꯃꯌꯥꯏ ꯌꯦꯡꯂꯒ ꯄꯨꯊꯣꯛ ꯄꯨꯁꯤꯟꯗ ꯈꯨꯗꯣꯡ ꯆꯥꯅꯕ ꯑꯃꯗꯤ ꯌꯣꯟꯕꯗꯁꯨ ꯈꯨꯗꯣꯡ ꯆꯥꯅꯅꯕ ꯍꯣꯠꯅꯔꯤꯕꯅꯤ꯫ ꯂꯩꯕꯥꯛꯁꯤꯒꯤ ꯑꯣꯏꯅ ꯅꯦꯁꯅꯦꯜ ꯕꯦꯝꯕꯨ ꯃꯤꯁꯟ ꯂꯩꯔꯤ, ꯑꯗꯨꯒ ꯃꯅꯤꯄꯨꯔꯒꯤꯁꯨ ꯕꯣꯔꯗ ꯁꯦꯝꯅꯅꯕ ꯍꯣꯠꯅꯈꯤꯒꯅꯤ, ꯑꯗꯨꯕꯨ ꯏꯔꯥꯡ ꯂꯥꯛꯈꯤꯕꯗꯒꯤ ꯊꯦꯡꯊꯈꯤꯕꯅꯤ ꯍꯥꯏꯈꯤ꯫ ꯋꯥꯒꯤ ꯄꯣꯠꯊꯣꯛꯇ ꯑꯃꯥꯡꯕ ꯂꯩꯇꯦ, ꯀꯥꯟꯅꯕ ꯄꯤꯕ ꯉꯥꯛꯇꯅꯤ ꯍꯥꯏꯔꯗꯨꯅ ꯏꯟꯗꯁꯇ꯭ꯔꯤꯒꯤ ꯑꯣꯏꯅꯁꯨ ꯋꯥꯅ ꯄꯤꯕ ꯀꯥꯟꯅꯕꯁꯤꯡ ꯁꯤꯖꯤꯟꯅꯔꯛꯂꯤ꯫ ꯋꯥ ꯍꯥꯏꯕ ꯄꯥꯝꯕꯤꯁꯤ ꯏꯁꯤꯡ ꯆꯥꯏꯒꯦꯔꯥ ꯆꯥꯏꯔꯣꯏꯔꯥ ꯄꯪꯍꯧꯗ ꯍꯧꯕ ꯑꯃꯁꯨꯡ ꯑꯀꯣꯏꯕꯒꯤ ꯐꯤꯕꯝꯗ ꯀꯥꯟꯅꯕ ꯄꯤꯕ ꯄꯥꯝꯕꯤꯅꯤ꯫ ꯍꯨꯏꯌꯦꯟ ꯂꯥꯟꯄꯥꯎꯒꯤ ꯑꯅꯤꯁꯨꯕ ꯄꯥꯎꯗ ꯑꯍꯥꯟꯕ ꯑꯣꯏꯅ ꯃꯤꯑꯣꯏ ꯃꯉꯥꯗ ꯚꯥꯔꯠ ꯔꯠꯅ ꯄꯤꯔꯒꯅꯤ꯫ ꯂꯩꯕꯥꯛ ꯑꯁꯤꯒꯤ ꯈ꯭ꯋꯥꯏꯗꯒꯤ ꯋꯥꯡꯂꯕ ꯂꯦꯝꯖꯅꯤꯡꯉꯥꯏ ꯑꯣꯏꯕ ꯁꯤꯚꯤꯂꯤꯌꯟ ꯑꯦꯋꯥꯔꯗ ꯚꯥꯔꯠ ꯔꯠꯅꯒꯤ ꯏꯀꯥꯏ ꯈꯨꯝꯅꯕ ꯃꯅꯥ ꯍꯧꯈꯤꯕ ꯆꯍꯤꯁꯤꯡꯗ ꯁꯨꯞꯅꯇꯒꯤ ꯃꯤꯑꯣꯏ ꯑꯍꯨꯝ ꯑꯍꯨꯝꯗ ꯆꯍꯤ ꯈꯨꯗꯤꯡꯒꯤ ꯄꯤꯗꯨꯅ ꯂꯥꯛꯈꯤꯕꯗꯨ ꯍꯟꯗꯛꯇꯤ ꯑꯍꯥꯟꯕ ꯑꯣꯏꯅ ꯃꯤꯑꯣꯏ ꯃꯉꯥꯗ ꯄꯤꯔꯒꯅꯤ ꯍꯥꯏꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯎꯊꯣꯛꯈ꯭ꯔꯦ꯫ ꯑꯋꯥꯡꯕ ꯊꯥꯛꯀꯤ ꯃꯅꯥ ꯄꯤꯗꯨꯅ ꯏꯀꯥꯏ ꯈꯨꯝꯅꯒꯗꯕ ꯃꯤꯑꯣꯏ ꯃꯉꯥꯒꯤ ꯃꯅꯨꯡꯗ ꯄ꯭ꯔꯥꯏꯝ ꯃꯤꯅꯤꯁꯇꯔ ꯃꯥꯡꯖꯧꯅꯅ BJPꯒꯤ ꯚꯦꯇꯔꯟ ꯂꯤꯗꯔ ꯂꯥꯜ ꯀ꯭ꯔꯤꯁꯅ ꯑꯗꯕꯥꯅꯤ ꯑꯃꯁꯨꯡ ꯕꯤꯍꯥꯔꯒꯤ ꯆꯤꯐ ꯃꯤꯅꯤꯁꯇꯔ ꯑꯣꯏꯔꯝꯕ ꯀꯥꯔꯄꯨꯔꯤ ꯊꯥꯀꯨꯔꯒꯤ ꯃꯃꯤꯡ ꯂꯥꯎꯊꯣꯛꯈ꯭ꯔꯕ ꯃꯇꯨꯡꯗ ꯄ꯭ꯔꯥꯏꯝ ꯃꯤꯅꯤꯁꯇꯔ ꯑꯣꯏꯔꯝꯕ PV Narasimha Rao ꯑꯃꯁꯨꯡ ꯆꯧꯙꯨꯔꯤ ꯆꯔꯟ ꯁꯤꯡꯍ ꯌꯥꯎꯅ ꯑꯦꯒ꯭ꯔꯤꯀꯜꯆꯔ ꯁꯥꯏꯟꯇꯤꯁ MS ꯁ꯭ꯋꯥꯃꯤꯅꯥꯊꯟꯁꯨ ꯃꯅꯥ ꯑꯁꯤ ꯄꯤꯔꯒꯅꯤ ꯍꯥꯏꯅ ꯂꯥꯎꯊꯣꯛꯈ꯭ꯔꯦ꯫ ꯅꯔꯦꯟꯗ꯭ꯔ ꯃꯣꯗꯤꯅ ꯃꯍꯥꯛꯀꯤ ꯁꯣꯁꯤꯌꯦꯜ ꯃꯦꯗꯤꯌꯥ ꯄ꯭ꯂꯦꯠꯐꯣꯔꯝ Xꯇ ꯐꯣꯡꯗꯣꯔꯛꯈꯤꯕꯗ, ꯄ꯭ꯔꯥꯏꯝ ꯃꯤꯅꯤꯁꯇꯔ ꯑꯣꯏꯔꯝꯕ PV Narasimha Rao ꯑꯁꯤ ꯁꯛꯅꯥꯏꯔꯕ ꯁ꯭ꯀꯣꯂꯔ ꯑꯃꯁꯨꯡ ꯁ꯭ꯇꯦꯠꯁꯃꯦꯟ ꯑꯃꯅꯤ꯫ ꯃꯍꯥꯛꯅ ꯂꯩꯕꯥꯛ ꯑꯁꯤꯕꯨ ꯑꯟꯙ꯭ꯔ ꯄ꯭ꯔꯗꯦꯁꯀꯤ ꯆꯤꯐ ꯃꯤꯅꯤꯁꯇꯔ, ꯌꯨꯅꯤꯌꯟ ꯃꯤꯅꯤꯁꯇꯔ ꯑꯃꯁꯨꯡ ꯂꯦꯖꯤꯁꯂꯦꯇꯤꯚ ꯑꯦꯁꯦꯝꯕ꯭ꯂꯤ ꯑꯃꯗꯤ ꯄꯥꯔꯂꯤꯌꯥꯃꯦꯟꯠꯀꯤ ꯃꯦꯝꯕꯔꯁꯤꯡ ꯑꯣꯏꯅ ꯆꯍꯤ ꯀꯌꯥ ꯊꯧꯒꯜ ꯇꯧꯔꯝꯃꯤ꯫ ꯂꯩꯕꯥꯛ ꯑꯁꯤꯕꯨ ꯆꯥꯎꯈꯠ ꯃꯥꯏꯀꯩꯗ ꯄꯨꯅꯕꯒꯤ ꯑꯆꯦꯠꯄ ꯌꯨꯝꯐꯝ ꯊꯣꯜꯂꯝꯕꯒ ꯂꯣꯏꯅꯅ ꯃꯍꯥꯛꯅ ꯂꯩꯕꯥꯛ ꯑꯁꯤꯒꯤ ꯁꯦꯟꯃꯤꯠꯂꯣꯟ ꯐꯒꯠꯍꯟꯅꯕ ꯍꯣꯠꯅꯕꯗ ꯑꯆꯧꯕ ꯊꯧꯗꯥꯡ ꯂꯧꯔꯝꯃꯤ ꯍꯥꯏꯈꯤ꯫ PV Narasimha ꯔꯥꯎꯅ ꯂꯩꯕꯥꯛ ꯑꯁꯤꯒꯤ ꯐꯣꯔꯦꯟ ꯄꯣꯂꯤꯁꯤ ꯌꯥꯎꯅ ꯂꯣꯜ ꯑꯃꯁꯨꯡ ꯑꯦꯖꯨꯀꯦꯁꯟ ꯁꯦꯛꯇꯔ ꯐꯒꯠꯍꯟꯅꯕꯁꯨ ꯍꯣꯠꯅꯔꯝꯃꯤ ꯍꯥꯏꯔꯤ꯫ ꯏꯆꯜ ꯑꯦꯛꯁꯄ꯭ꯔꯦꯁꯇ UGCꯅ ꯆꯨꯔꯥꯆꯥꯟꯗꯄꯨꯔ ꯀꯣꯂꯦꯖꯄꯨ ꯑꯣꯇꯣꯅꯣꯃꯁ ꯀꯣꯂꯦꯖ ꯑꯣꯏꯕꯒꯤ ꯑꯌꯥꯕ ꯄꯤꯈ꯭ꯔꯦ꯫ ꯆꯨꯔꯥꯆꯥꯟꯗꯄꯨꯔꯒꯤ ꯒꯥꯡꯄꯤ ꯃꯨꯋꯥꯟ BSF ꯔꯣꯗꯇ ꯂꯩꯕ ꯔꯦꯕꯟ ꯀꯣꯂꯦꯖꯄꯨ ꯌꯨꯅꯤꯚꯔꯁꯤꯇꯤ ꯒ꯭ꯔꯥꯟꯠ ꯀꯃꯤꯁꯟ, UGCꯅ ꯑꯣꯇꯣꯅꯣꯃꯁ ꯀꯣꯂꯦꯖ ꯑꯣꯏꯍꯟꯈ꯭ꯔꯕ ꯃꯇꯨꯡ ꯆꯨꯔꯥꯆꯥꯟꯗꯄꯨꯔ ꯀꯣꯂꯦꯖꯄꯨꯁꯨ ꯑꯣꯇꯣꯅꯣꯃꯁ ꯁ꯭ꯇꯦꯇꯁ ꯄꯤꯈ꯭ꯔꯦ꯫ ꯆꯨꯔꯥꯆꯥꯟꯗꯄꯨꯔꯒꯤ ꯃꯃꯤꯡ ꯂꯩꯔꯕ ꯀꯣꯂꯦꯖ ꯑꯗꯨ ꯃꯅꯤꯄꯨꯔ ꯌꯨꯅꯤꯚꯔꯁꯤꯇꯤꯗ ꯑꯦꯐꯤꯂꯤꯌꯦꯠ ꯇꯧꯗꯨꯅ ꯂꯩꯕꯅꯤ꯫ ꯀꯣꯂꯦꯖ ꯑꯗꯨꯒꯤ ꯃꯍꯩꯔꯣꯏꯁꯤꯡꯅ ꯀꯣꯂꯦꯖ ꯑꯗꯨꯕꯨ ꯃꯅꯤꯄꯨꯔ ꯌꯨꯅꯤꯚꯔꯁꯤꯇꯤꯒꯤ ꯑꯣꯊꯣꯔꯤꯇꯤꯅ ꯍꯟꯊꯅ ꯌꯦꯡꯕꯤꯔꯤ ꯍꯥꯏꯕ ꯋꯥꯀꯠ ꯂꯥꯛꯈ꯭ꯔꯕ ꯃꯇꯨꯡ, ꯆꯨꯔꯥꯆꯥꯟꯗꯄꯨꯔ ꯀꯣꯂꯦꯖꯀꯤ ꯑꯣꯊꯣꯔꯤꯇꯤꯅ UGCꯗ ꯑꯣꯇꯣꯅꯣꯃꯁ ꯀꯣꯂꯦꯖ ꯑꯃ ꯑꯣꯏꯍꯟꯕꯤꯅꯕ ꯄ꯭ꯔꯄꯣꯖꯦꯜ ꯊꯥꯈꯤꯕꯅꯤ꯫ ꯃꯗꯨꯒꯤ ꯄꯥꯎꯈꯨꯝ ꯑꯣꯏꯅ ꯆꯠꯂꯤꯕ ꯆꯍꯤ ꯑꯁꯤꯒꯤ ꯖꯅꯨꯋꯥꯔꯤ 19ꯗ ꯆꯨꯔꯥꯆꯥꯟꯗꯄꯨꯔ ꯀꯣꯂꯦꯖꯄꯨ ꯑꯣꯇꯣꯅꯣꯃꯁ ꯀꯣꯂꯦꯖ ꯁ꯭ꯇꯦꯇꯁ ꯄꯤꯔꯦ ꯍꯥꯏꯅ ꯈꯪꯍꯜꯂꯛꯈꯤꯕꯅꯤ꯫ UGCꯒꯤ ꯆꯦꯔꯣꯜ ꯃꯇꯨꯡ ꯏꯟꯅ ꯆꯠꯂꯤꯕ ꯑꯦꯀꯥꯗꯃꯤꯛ ꯁꯦꯁꯟ 2024-25ꯗꯒꯤ ꯍꯧꯔꯒ ꯆꯍꯤ 5 ꯑꯣꯇꯣꯅꯣꯃꯁ ꯁ꯭ꯇꯦꯇꯁ ꯄꯤꯔꯦ꯫ ꯑꯣꯇꯣꯅꯣꯃꯁ ꯁ꯭ꯇꯦꯇꯁ ꯐꯪꯕꯒ ꯂꯣꯏꯅꯅ ꯀꯣꯂꯦꯖ ꯑꯗꯨꯅ ꯃꯁꯥꯒꯤ ꯀꯔꯤꯀꯨꯂꯝ, ꯑꯦꯛꯖꯥꯃꯤꯅꯦꯁꯟ ꯄꯥꯡꯊꯣꯛꯄ ꯑꯃꯗꯤ ꯗꯤꯒ꯭ꯔꯤ ꯄꯤꯕꯗ ꯃꯔꯅꯥꯏ ꯑꯣꯏꯅ ꯊꯕꯛ ꯇꯧꯕ ꯉꯝꯂꯒꯅꯤ꯫ ꯑꯗꯨꯝ ꯑꯣꯏꯅꯃꯛ, UGCꯒꯤ ꯒꯥꯏꯗꯂꯥꯏꯟꯗꯤ ꯉꯥꯛꯀꯗꯕꯅꯤ ꯍꯥꯏꯔꯤ꯫ UGCꯒꯤ ꯗꯤꯄ꯭ꯌꯨꯇꯤ ꯁꯦꯀ꯭ꯔꯦꯇꯔꯤ ꯗꯣꯛꯇꯔ ꯒꯣꯄꯤꯆꯥꯟ ꯃꯦꯔꯨꯒꯨꯅ ꯃꯅꯤꯄꯨꯔ ꯌꯨꯅꯤꯚꯔꯁꯤꯇꯤꯒꯤ ꯔꯦꯖꯤꯁꯇ꯭ꯔꯥꯔꯗ ꯈꯪꯍꯜꯂꯛꯈ꯭ꯔꯦ꯫ UGCꯒꯤ ꯃꯤꯇꯤꯡ ꯑꯃ ꯆꯍꯤ ꯑꯁꯤꯒꯤ ꯖꯅꯨꯋꯥꯔꯤ 16ꯇ ꯄꯥꯡꯊꯣꯛꯂꯕ ꯃꯇꯨꯡ, ꯑꯣꯇꯣꯅꯣꯃꯁ ꯀꯣꯂꯦꯖ ꯑꯣꯏꯍꯟꯕꯒꯤ ꯑꯌꯥꯕ ꯄꯤꯕꯒ ꯂꯣꯏꯅꯅ ꯔꯤꯀꯃꯦꯟꯗꯦꯁꯟ ꯇꯧꯔꯛꯈꯤꯕꯅꯤ꯫ ꯆꯨꯔꯥꯆꯥꯟꯄꯨꯔ ꯀꯣꯂꯦꯖ ꯃꯃꯤꯡ ꯂꯩꯕ ꯗꯤꯁꯇ꯭ꯔꯤꯛ ꯑꯗꯨꯒꯤ ꯀꯣꯂꯦꯖ ꯑꯃ ꯑꯣꯏꯕꯒ ꯂꯣꯏꯅꯅ ꯗꯤꯁꯇ꯭ꯔꯤꯛ ꯍꯣꯁꯄꯤꯇꯥꯜ ꯃꯅꯥꯛꯇ ꯂꯩꯕꯅꯤ꯫ ꯍꯥꯟꯅꯗꯤ ꯃꯅꯤꯄꯨꯔ ꯌꯨꯅꯤꯚꯔꯁꯤꯇꯤꯗ ꯑꯦꯐꯤꯂꯤꯌꯦꯁꯟ ꯇꯧꯔꯝꯕ ꯑꯗꯨ ꯆꯍꯤ 5ꯒꯤ ꯑꯣꯏꯅ ꯑꯣꯇꯣꯅꯣꯃꯁ ꯁ꯭ꯇꯦꯇꯁ ꯄꯤꯔꯛꯈꯤꯕꯅꯤ ꯍꯥꯏꯔꯤ꯫ ꯁꯉꯥꯏ ꯑꯦꯛꯁꯄ꯭ꯔꯦꯁꯀꯤ ꯅꯦꯁꯅꯦꯜ ꯅ꯭ꯌꯨꯁꯇ, ꯁꯠꯇꯤꯁꯒꯔꯗ ꯀꯥꯞꯅꯕꯗ ꯂꯥꯈ 8ꯒꯤ ꯃꯅꯥ ꯄꯨꯔꯤꯕ ꯃꯥꯋꯤꯁ ꯁꯤꯔꯦ꯫ ꯁꯠꯇꯤꯁꯒꯔꯒꯤ ꯗꯋꯦꯟꯇꯦ ꯗꯤꯁꯇ꯭ꯔꯤꯛꯇ ꯊꯣꯛꯈꯤꯕ ꯁꯦꯀ꯭ꯌꯨꯔꯤꯇꯤ ꯐꯣꯔꯁꯁꯤꯡꯒ ꯅꯣꯡꯃꯩ ꯀꯥꯞꯅꯕꯒꯤ ꯊꯧꯗꯣꯛ ꯑꯃꯗ ꯂꯨꯄꯥ ꯂꯥꯈ 8ꯒꯤ ꯁꯦꯟꯒꯤ ꯃꯅꯥ ꯄꯨꯔꯤꯕ ꯍꯛꯆꯤꯟ ꯅꯍꯥ ꯃꯥꯋꯤꯁ ꯑꯃ ꯁꯤꯈ꯭ꯔꯦ ꯍꯥꯏꯅ ꯁꯦꯅꯤꯌꯔ ꯄꯨꯂꯤꯁ ꯑꯣꯐꯤꯁꯤꯌꯦꯜ ꯑꯃꯅ ꯐꯣꯡꯗꯣꯛꯈ꯭ꯔꯦ꯫ ꯑꯣꯐꯤꯁꯤꯌꯦꯜꯗꯨꯅ ꯐꯣꯡꯗꯣꯛꯄ ꯃꯇꯨꯡ ꯏꯟꯅ, ꯅꯣꯡꯃꯩ ꯀꯥꯞꯅꯕꯒꯤ ꯊꯧꯗꯣꯛ ꯑꯗꯨ ꯉꯔꯥꯡ ꯗꯥꯟꯇꯦꯋꯥ ꯗꯤꯁꯇ꯭ꯔꯤꯛꯀꯤ ꯒꯣꯟꯗꯥꯄꯥꯂꯤ ꯄꯜꯒꯥꯇꯥ ꯑꯃꯁꯨꯡ ꯕꯥꯔꯦꯄꯥꯂꯤ ꯈꯨꯟꯒꯤ ꯃꯔꯛꯇ ꯂꯩꯕ ꯑꯁꯨꯛꯄ ꯆꯤꯡ ꯑꯃꯗ ꯊꯣꯛꯈꯤꯕꯅꯤ꯫ ꯄꯥꯎꯒꯤ ꯃꯤꯐꯝ ꯑꯃꯗ ꯗꯥꯟꯇꯦꯋꯥꯗꯥꯒꯤ ꯁꯨꯄꯔꯤꯟꯇꯦꯟꯗꯦꯟꯠ ꯑꯣꯐ ꯄꯨꯂꯤꯁ ꯒꯧꯔꯕ ꯔꯥꯏꯅ ꯍꯥꯏꯈꯤ, ꯁꯨꯛꯃꯥ ꯗꯤꯁꯇ꯭ꯔꯤꯛꯀ ꯂꯣꯟꯅꯕꯗ ꯂꯩꯕ ꯆꯤꯡꯗꯨꯗ ꯃꯥꯋꯤꯁꯁꯤꯡ ꯂꯩꯔꯦ ꯍꯥꯏꯕ ꯄꯥꯎ ꯐꯪꯕꯗꯒꯤ ꯁꯦꯀ꯭ꯌꯨꯔꯤꯇꯤ ꯐꯣꯔꯁꯁꯤꯡꯅ ꯑꯣꯄꯔꯦꯁꯟ ꯆꯠꯊꯈꯤ꯫ ꯑꯣꯄꯔꯦꯁꯟ ꯆꯠꯊꯔꯤꯉꯩꯗꯨꯗ ꯃꯐꯝ ꯑꯗꯨꯗ ꯂꯩꯔꯝꯕ ꯃꯥꯋꯤꯁꯁꯤꯡꯅ ꯅꯣꯡꯃꯩ ꯀꯥꯞꯁꯤꯜꯂꯛꯈꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯅꯣꯡꯃꯩ ꯀꯥꯞꯁꯤꯜꯂꯛꯄꯗꯨꯗꯒꯤ ꯁꯦꯀ꯭ꯌꯨꯔꯤꯇꯤ ꯄꯥꯔꯁꯅꯦꯜꯁꯤꯡꯅ ꯍꯟꯗꯨꯅ ꯀꯥꯞꯅꯈꯤ꯫ ꯃꯍꯥꯛꯅ ꯍꯥꯏꯈꯤ, ꯅꯣꯡꯃꯩ ꯀꯥꯞꯅꯕꯒꯤ ꯊꯧꯗꯣꯛ ꯑꯗꯨꯒꯤ ꯃꯇꯨꯡ ꯁꯦꯀ꯭ꯌꯨꯔꯤꯇꯤ ꯐꯣꯔꯁꯁꯤꯡꯅ ꯊꯧꯗꯣꯛ ꯊꯣꯛꯐꯝꯗꯨꯗ ꯊꯤ ꯍꯨꯝꯕꯒꯤ ꯊꯕꯛ ꯆꯠꯊꯕꯗ ꯃꯥꯋꯤꯁ ꯑꯃ ꯑꯁꯤꯕ ꯍꯛꯆꯥꯡ ꯊꯦꯡꯅꯈꯤ꯫ ꯊꯧꯗꯣꯛ ꯊꯣꯛꯐꯝꯗꯨꯗꯒꯤ ꯀꯟꯇ꯭ꯔꯤ ꯃꯦꯗ ꯄꯤꯁꯇꯣꯜ ꯑꯃ, ꯀꯥꯞꯄ ꯌꯥꯔꯤꯕ ꯃꯔꯨ ꯃꯔꯤ ꯑꯃꯁꯨꯡ ꯃꯥꯋꯤꯁꯀ ꯃꯔꯤ ꯂꯩꯅꯕ ꯑꯇꯩ ꯄꯣꯠꯂꯝ ꯀꯌꯥꯃꯨꯛꯁꯨ ꯐꯪꯈꯤ ꯍꯥꯏꯅ ꯃꯍꯥꯛꯅ ꯐꯣꯡꯗꯣꯛꯈꯤ꯫ ꯂꯩꯈꯤꯗ꯭ꯔꯕ ꯃꯥꯋꯤꯁ ꯑꯗꯨꯒꯤ ꯃꯃꯤꯡ ꯆꯟꯗ꯭ꯔꯅꯥ ꯑꯦꯂꯥꯏꯁ ꯁꯇ꯭ꯌꯝ ꯀꯧꯏ ꯍꯥꯏꯅ ꯐꯣꯡꯗꯣꯛꯂꯗꯨꯅ SPꯅ ꯍꯥꯏꯈꯤ, ꯆꯍꯤ 50ꯔꯣꯝ ꯁꯨꯔꯕ ꯆꯟꯗ꯭ꯔꯅꯥ ꯆꯍꯤ 30 ꯍꯦꯟꯅ ꯂꯣꯟꯅ ꯂꯣꯅ ꯑꯊꯤꯡꯕ ꯊꯝꯈ꯭ꯔꯕ CPI ꯃꯥꯋꯤꯁꯀ ꯃꯔꯤ ꯂꯩꯅꯗꯨꯅ ꯂꯥꯛꯂꯕ ꯃꯤꯁꯛꯅꯤ꯫ ꯃꯍꯥꯛ ꯃꯥꯋꯤꯁꯀ ꯃꯔꯤ ꯂꯩꯅꯕ ꯍꯤꯡꯁꯥꯒꯤ ꯊꯧꯗꯣꯛ ꯀꯌꯥꯃꯨꯛꯇ ꯆꯦꯟꯅꯕꯒ ꯂꯣꯏꯅꯅ ꯂꯨꯄꯥ ꯂꯥꯈ 8ꯒꯤ ꯁꯦꯟꯒꯤ ꯃꯅꯥ ꯄꯨꯔꯤꯕꯅꯤ ꯍꯥꯏꯅꯁꯨ ꯔꯥꯏꯅ ꯐꯣꯡꯗꯣꯛꯈꯤ꯫ SPꯅ ꯍꯥꯏꯈꯤ, ꯉꯔꯥꯡꯒꯤ ꯑꯣꯄꯔꯦꯁꯟ ꯑꯗꯨꯗ ꯁ꯭ꯇꯦꯠ ꯄꯨꯂꯤꯁꯀꯤ ꯌꯨꯅꯤꯠꯁꯤꯡ ꯑꯣꯏꯔꯤꯕ ꯗꯤꯁꯇ꯭ꯔꯤꯛ ꯔꯤꯖꯥꯔꯚ ꯒꯥꯔꯗ ꯑꯃꯁꯨꯡ ꯕꯥꯁꯇꯔ ꯐꯥꯏꯇꯔꯁ ꯑꯃꯗꯤ ꯁꯦꯟꯇ꯭ꯔꯦꯜ ꯔꯤꯖꯥꯔꯚ ꯄꯨꯂꯤꯁ ꯐꯣꯔꯁ, CRPFꯀꯤ 231ꯁꯨꯕ ꯕꯦꯇꯥꯂꯤꯌꯟꯒꯤ ꯄꯔꯁꯅꯦꯜꯁꯤꯡꯅ ꯁꯔꯨꯛ ꯌꯥꯈꯤ ꯍꯥꯏꯔꯤ꯫ ꯄꯣꯛꯅꯐꯝ ꯄꯥꯎꯆꯦꯒꯤ ꯏꯟꯇꯔꯅꯦꯁꯅꯦꯜ ꯅ꯭ꯌꯨꯁꯇ ꯌꯨꯅꯥꯏꯇꯦꯗ ꯁ꯭ꯇꯦꯠꯁꯇ ꯅꯨꯄꯤ ꯑꯃꯅꯗꯤ ꯁꯣꯏꯗꯅ ꯄ꯭ꯔꯁꯤꯗꯦꯟꯠ ꯑꯣꯏꯔꯛꯀꯅꯤ ꯍꯥꯏꯅ ꯅꯤꯀꯤ ꯍꯦꯂꯤꯅ ꯐꯣꯡꯗꯣꯛꯈꯤ꯫ ꯆꯍꯤꯁꯤꯗ ꯄꯥꯡꯊꯣꯛꯀꯗꯧꯔꯤꯕ ꯌꯨꯅꯥꯏꯇꯦꯗ ꯁ꯭ꯇꯦꯠꯀꯤ ꯄ꯭ꯔꯁꯤꯗꯦꯟꯁꯤꯌꯦꯜ ꯃꯤꯈꯜ ꯑꯁꯤꯗ ꯅꯨꯄꯤ ꯑꯃꯅ ꯁꯣꯏꯗꯅ ꯄ꯭ꯔꯁꯤꯗꯦꯟꯠ ꯐꯝ ꯄꯥꯏꯔꯛꯀꯅꯤ꯫ ꯃꯗꯨ ꯃꯍꯥꯛ ꯑꯣꯏꯒꯅꯤ ꯅꯠꯇ꯭ꯔꯒ ꯚꯥꯏꯁ ꯄ꯭ꯔꯁꯤꯗꯦꯟꯠ ꯀꯃꯂꯥ ꯍꯦꯔꯤꯁꯅ ꯑꯣꯏꯔꯛꯀꯅꯤ ꯍꯥꯏꯅ ꯔꯤꯄꯕ꯭ꯂꯤꯀꯥꯟꯒꯤ ꯃꯤꯔꯦꯞ ꯑꯣꯏꯅꯕ ꯍꯣꯠꯅꯔꯤꯕ ꯅꯤꯀꯤ ꯍꯦꯂꯤꯅ ꯐꯣꯡꯗꯣꯛꯈ꯭ꯔꯦ꯫ USꯇ ꯅꯨꯄꯤ ꯄ꯭ꯔꯁꯤꯗꯦꯟꯠ ꯑꯃ ꯂꯩꯔꯛꯀꯅꯤ ꯍꯥꯏꯕꯁꯤ ꯇꯁꯦꯡ ꯇꯁꯦꯡꯕ ꯋꯥꯐꯝꯅꯤ꯫ ꯃꯗꯨ ꯑꯩꯍꯥꯛ ꯑꯣꯏꯕ ꯌꯥꯏ ꯅꯠꯇ꯭ꯔꯒ ꯀꯃꯂꯥ ꯍꯦꯔꯤꯁꯅ ꯑꯣꯏꯒꯅꯤ ꯍꯥꯏꯅ ꯍꯦꯂꯤꯅ ꯃꯦꯗꯤꯌꯥꯗ ꯐꯣꯡꯗꯣꯛꯈꯤ꯫ ꯀꯃꯂꯥ ꯍꯦꯔꯤꯁꯅ ꯄ꯭ꯔꯁꯤꯗꯦꯟꯠ ꯑꯣꯏꯔꯛꯄ ꯌꯥꯏ ꯍꯥꯏꯕ ꯋꯥꯈꯜ ꯑꯁꯤꯅ ꯑꯃꯦꯔꯤꯀꯥ ꯃꯆꯥ ꯈꯨꯗꯤꯡꯃꯛꯇ ꯑꯀꯤ ꯇꯨꯖꯨꯡꯕ ꯄꯣꯛꯀꯗꯕꯅꯤ꯫ ꯄ꯭ꯔꯁꯤꯗꯦꯟꯠ ꯖꯣ ꯕꯥꯏꯗꯦꯟꯒꯤꯗꯃꯛ ꯚꯣꯠ ꯄꯤꯕ ꯍꯥꯏꯕꯁꯤ ꯆꯍꯤ ꯌꯥꯝꯂꯕ ꯕꯥꯏꯗꯦꯟꯒꯤ ꯍꯛꯆꯥꯡꯒꯤ ꯐꯤꯕꯝ ꯇꯝꯕ ꯉꯝꯗꯕ ꯃꯔꯝꯅ ꯀꯃꯂꯥ ꯍꯦꯔꯤꯁꯀꯤꯗꯃꯛ ꯚꯣꯠ ꯄꯤꯕꯒ ꯆꯞ ꯃꯥꯟꯅꯩ ꯍꯥꯏꯅ ꯍꯦꯂꯤꯅ ꯍꯥꯏꯈꯤ꯫ ꯆꯍꯤꯁꯤꯒꯤ ꯅꯕꯦꯝꯕꯔ ꯊꯥꯗ ꯄꯥꯡꯊꯣꯛꯀꯗꯧꯔꯤꯕ ꯄ꯭ꯔꯁꯤꯗꯦꯟꯁꯤꯌꯦꯜ ꯃꯤꯈꯜ ꯑꯁꯤꯗ ꯍꯥꯟꯅꯒꯤ ꯄ꯭ꯔꯁꯤꯗꯦꯟꯠ ꯗꯣꯅꯥꯜꯗ ꯇ꯭ꯔꯝꯞꯇꯤ ꯀꯦꯁ ꯃꯥꯌꯣꯛꯅꯕ ꯃꯔꯝꯅ ꯃꯤꯔꯦꯞ ꯑꯣꯏꯕ ꯌꯥꯅꯤ ꯅꯠꯇ꯭ꯔꯒ ꯌꯥꯔꯣꯏ ꯍꯥꯏꯕꯁꯤ ꯆꯞ ꯆꯥꯅ ꯈꯪꯗ꯭ꯔꯤ꯫ ꯁꯨꯄ꯭ꯔꯤꯝ ꯀꯣꯔꯠꯅ ꯀꯦꯁ ꯍꯤꯌꯔꯤꯡ ꯂꯣꯏꯁꯤꯟꯈ꯭ꯔꯕ ꯃꯇꯨꯡꯗ ꯅꯤꯀꯤ ꯍꯦꯂꯤꯅ ꯔꯤꯄꯕ꯭ꯂꯤꯀꯥꯟꯒꯤ ꯃꯥꯡꯖꯤꯜ ꯊꯥꯗꯨꯅ ꯀꯦꯟꯗꯤꯗꯦꯠ ꯑꯣꯏꯔꯤꯕ ꯗꯣꯅꯥꯜꯗ ꯇ꯭ꯔꯝꯞꯇꯤ ꯖꯦꯅꯔꯦꯜ ꯏꯂꯦꯛꯁꯟꯗ ꯃꯥꯏ ꯄꯥꯛꯄ ꯉꯝꯂꯣꯏ ꯍꯥꯏꯅ ꯐꯣꯡꯗꯣꯛꯈꯤ꯫ ꯃꯍꯥꯛꯅ ꯗꯣꯅꯥꯜꯗ ꯇ꯭ꯔꯝꯞ ꯖꯦꯅꯔꯦꯜ ꯏꯂꯦꯛꯁꯟ ꯃꯥꯏ ꯄꯥꯛꯄ ꯉꯝꯂꯣꯏ, ꯃꯁꯤ ꯑꯆꯨꯝꯕ ꯋꯥꯅꯤ꯫ ꯑꯩꯈꯣꯏ ꯏꯪ 2018ꯗ ꯃꯥꯏꯊꯤꯈꯤ, ꯏꯪ 2020ꯗ ꯃꯥꯏꯊꯤꯈꯤ, ꯑꯗꯨꯒ ꯏꯪ 2022ꯗꯁꯨ ꯃꯥꯏꯊꯤꯈꯤ꯫ ꯃꯍꯥꯛꯀꯤ ꯃꯊꯛꯇ ꯆꯍꯤ ꯑꯃꯔꯣꯝ ꯆꯪꯒꯗꯕ ꯀꯦꯁꯁꯤꯡ ꯂꯩꯔꯤ꯫ ꯃꯍꯥꯛꯅ ꯁꯣꯛꯂꯨ ꯁꯣꯛꯂꯨꯕ ꯈꯨꯗꯤꯡꯃꯛꯇ ꯆꯔꯥꯡꯅꯕ ꯂꯩ ꯑꯃꯁꯨꯡ ꯑꯩꯈꯣꯏꯅ ꯍꯟꯖꯤꯟ ꯍꯟꯖꯤꯟꯅ ꯃꯥꯏꯊꯤꯔꯤ ꯍꯥꯏꯅ ꯍꯦꯂꯤꯅ ꯍꯥꯏꯈꯤ꯫ ꯏꯟꯇꯔꯅꯦꯁꯅꯦꯜ ꯅ꯭ꯌꯨꯁꯀꯤ ꯑꯅꯤꯁꯨꯕ ꯄꯥꯎꯗ, ꯂꯥꯟ ꯃꯔꯛꯇ ꯌꯨꯀ꯭ꯔꯦꯟꯗ ꯑꯅꯧꯕ ꯑꯥꯔꯃꯤ ꯆꯤꯐ ꯍꯥꯞꯈ꯭ꯔꯦ꯫ ꯀꯦꯄꯤꯇꯦꯜ ꯀꯤꯚ ꯉꯥꯛꯊꯣꯛꯄꯗ ꯌꯥꯝꯅ ꯆꯥꯎꯅ ꯃꯥꯏ ꯄꯥꯛꯈꯤꯕꯒꯤꯗꯃꯛ ꯃꯅꯥ ꯐꯪꯈ꯭ꯔꯕ ꯀꯔꯅꯦꯜ ꯖꯦꯅꯔꯦꯜ ꯑꯣꯂꯦꯛꯖꯦꯟꯗꯔ ꯁꯔꯁꯀꯤꯕꯨ ꯂꯩꯕꯥꯛ ꯑꯁꯤꯒꯤ ꯑꯅꯧꯕ ꯃꯤꯂꯤꯇꯔꯤ ꯆꯤꯐ ꯑꯣꯏꯅ ꯑꯦꯄꯣꯏꯟꯠ ꯇꯧꯈ꯭ꯔꯦ꯫ ꯌꯨꯀ꯭ꯔꯦꯟꯒꯤ ꯒ꯭ꯔꯥꯎꯟ ꯐꯣꯔꯁꯦꯁꯀꯤ ꯀꯃꯥꯟꯗꯔ ꯑꯣꯏꯗꯨꯅ ꯂꯥꯛꯄ ꯁꯔꯁꯀꯤ ꯑꯁꯤ ꯂꯩꯕꯥꯛ ꯑꯁꯤꯒꯤ ꯆꯤꯔꯕ ꯇꯥꯟꯐꯝꯗ ꯂꯥꯟꯊꯦꯡꯅꯕꯒꯤ ꯃꯔꯨꯑꯣꯏꯕ ꯊꯧꯗꯥꯡ ꯂꯧꯕ ꯃꯤꯁꯛ ꯑꯣꯏꯔꯤ꯫ ꯆꯍꯤ 2 ꯃꯄꯨꯡ ꯐꯥꯔꯛꯀꯗꯧꯔꯕ ꯂꯥꯟ ꯑꯁꯤꯗ ꯌꯨꯀ꯭ꯔꯦꯅꯤꯌꯟ ꯐꯣꯔꯁꯦꯁꯇ ꯂꯥꯟꯃꯤ ꯃꯁꯤꯡ ꯌꯥꯝꯅ ꯋꯥꯠꯂꯛꯄ, ꯑꯦꯃꯨꯅꯤꯁꯟ ꯋꯥꯠꯁꯤꯜꯂꯛꯄ ꯑꯃꯁꯨꯡ ꯅꯣꯡꯆꯨꯞ ꯂꯩꯕꯥꯛꯁꯤꯡꯒꯤ ꯃꯥꯏꯀꯩꯗꯒꯤ ꯏꯆꯪ ꯊꯧꯅ ꯁꯄꯣꯔꯠ ꯄꯤꯔꯝꯕꯒꯤ ꯆꯥꯡꯁꯨ ꯍꯟꯊꯔꯛꯄ ꯃꯇꯝꯗ ꯁꯔꯁꯀꯤꯅ ꯂꯩꯕꯥꯛ ꯉꯥꯛꯊꯣꯛꯅꯕꯒꯤ ꯊꯧꯗꯥꯡ ꯂꯧꯔꯤ꯫ ꯃꯍꯥꯛꯀꯤ ꯃꯃꯥꯡꯗ ꯂꯩꯔꯝꯕ ꯖꯦꯅꯔꯦꯜ ꯚꯦꯂꯔꯤ ꯖꯥꯂꯨꯖꯅꯤ ꯑꯉꯛꯄ ꯐꯪꯅ ꯃꯃꯤꯡ ꯆꯠꯄ ꯃꯤꯂꯤꯇꯔꯤ ꯆꯤꯐ ꯑꯣꯏꯈꯤ꯫ ꯃꯍꯥꯛꯀꯤ ꯃꯤꯍꯨꯠ ꯁꯤꯟꯕꯗ ꯃꯇꯤꯛ ꯆꯥꯕ ꯃꯤꯁꯤ ꯌꯨꯀ꯭ꯔꯦꯅꯤꯌꯟ ꯃꯤꯂꯤꯇꯔꯤꯗ ꯈꯔ ꯇꯥꯡꯅ ꯊꯣꯛꯂꯤ, ꯑꯗꯨꯕꯨ ꯃꯁꯥꯒꯤ ꯆꯍꯤ 58 ꯁꯨꯔꯕ ꯁꯔꯁꯀꯤ ꯑꯁꯤ ꯏꯪ ꯁꯣꯛ 2022ꯗ ꯂꯥꯟ ꯍꯦꯛ ꯍꯧꯔꯛꯄꯗ ꯌꯥꯝꯅ ꯃꯊꯧꯅꯥ ꯂꯩꯕ ꯂꯥꯟꯃꯤꯁꯤꯡ ꯂꯨꯆꯤꯡꯗꯨꯅ ꯀꯦꯄꯤꯇꯦꯜ ꯀꯤꯚ ꯉꯥꯛꯊꯣꯛꯈꯤꯕ, ꯑꯗꯨꯒ ꯃꯍꯥꯛꯀꯤ ꯃꯈꯥꯗ ꯂꯩꯕ ꯂꯥꯟꯃꯤꯁꯤꯡꯅ ꯌꯥꯝꯅ ꯌꯥꯕ ꯂꯤꯗꯔ ꯑꯃꯗꯤ ꯑꯣꯏꯔꯤ꯫ ꯃꯌꯥꯝꯕꯨ ꯑꯃꯨꯛꯀ ꯍꯟꯅ ꯊꯥꯒꯠꯆꯔꯤ꯫ ꯃꯈꯥ ꯇꯥꯕ ꯄ꯭ꯔꯣꯒ꯭ꯔꯥꯝꯒꯤꯗꯃꯛ ꯃꯤꯠꯌꯦꯡ ꯇꯥꯃꯤꯟꯅꯁꯤ꯫